ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯅ ꯌꯨꯅꯤꯁꯟ ꯂꯥꯏꯈꯨꯔꯥꯝ꯫ ꯍꯧꯖꯤꯛ ꯃꯌꯥꯝ ꯄꯨꯟꯅ ꯋꯥꯔꯤ ꯑꯁꯤ ꯇꯥꯃꯤꯟꯅꯔꯁꯤ꯫ ꯄꯥꯛꯄꯤ ꯊꯣꯡꯒꯥꯜꯗꯒꯤ ꯃꯌꯨꯝ ꯇꯝꯅ ꯄ꯭ꯔꯞ ꯆꯪꯂꯛꯏ꯫ ꯁꯨꯃꯥꯡ ꯃꯇꯣꯜꯗ ꯍꯦꯛ ꯌꯧꯕꯒ ꯃꯃꯥꯏꯗꯨ ꯏꯃꯨꯡꯂꯣꯝꯗ ꯑꯣꯟꯁꯤꯟꯗꯨꯅ ꯃꯈꯣꯜꯗ ꯍꯧꯅ ꯂꯥꯎꯏ꯫ "ꯍꯥꯏ ꯊꯣꯛꯂꯛ! ꯅꯪ ꯃꯄꯥꯁꯤꯗ ꯊꯨꯅ ꯊꯣꯛꯂꯛꯎ! ꯉꯁꯤ ꯆꯞ ꯆꯥꯕꯤ ꯋꯥ ꯑꯃ ꯉꯥꯡꯅꯁꯤ꯫ ꯌꯨꯝꯁꯤꯗ ꯂꯩꯕꯤꯔꯅꯨ ꯍꯥꯏꯕꯁꯨ ꯌꯥꯗꯦ꯫ ꯊꯨꯅ ꯊꯣꯛꯂꯛꯎ!" ꯄꯥꯛꯄꯤ ꯁꯥꯎꯔꯞꯅ ꯃꯥꯡꯒꯣꯜꯒꯤ ꯙꯔꯤꯗ ꯐꯝꯊꯩ ꯃꯃꯥꯏꯗꯨ ꯏꯃꯨꯡꯂꯣꯝꯗꯨꯗ ꯑꯣꯟꯁꯤꯟꯗꯨꯅ ꯑꯃꯨꯛꯀꯁꯨ ꯃꯃꯧ ꯅꯨꯄꯤꯕꯨ ꯀꯧꯏ꯫ "ꯍꯩ ꯁꯤꯔꯕ꯭ꯔꯅꯦ ꯍꯩ! ꯅꯪꯉꯣꯟꯗꯅꯤ ꯑꯩꯅ ꯀꯧꯔꯤꯕꯁꯦ! ꯁꯠ ꯊꯣꯛꯂꯛꯎ!" ꯂꯥꯡꯂꯦꯟ ꯃꯄꯥꯟꯗ ꯃꯃꯥꯅ ꯀꯧꯔꯤꯕꯗꯨ ꯃꯍꯥꯛ ꯇꯥꯏ꯫ ꯏꯃꯨꯡꯗ ꯊꯕꯛ ꯑꯃ ꯇꯧꯔꯝꯕꯅꯤ ꯃꯕꯨꯛꯅꯤꯡꯗ ꯈꯜꯂꯤ꯫ ꯏꯃꯥꯁꯤꯕꯨ ꯀꯩꯗꯧꯕ ꯌꯧꯔꯕꯖꯥꯠꯅꯣ? ꯂꯥꯡꯂꯦꯟ ꯃꯄꯥꯟꯗ ꯊꯣꯛꯏ ꯍꯥꯏꯐꯦꯠ ꯊꯣꯛꯇꯨꯅ꯫ "ꯏꯃꯥ ꯅꯃꯧꯕꯨ ꯀꯧꯕꯤꯕꯕꯨ?" "ꯏꯁ ꯃꯈꯣꯜ ꯃꯋꯥ ꯀꯥꯏꯁꯦ ꯏꯃꯦꯡ ꯃꯦꯡꯁꯤꯟꯅꯔꯗꯅ! ꯍꯩ ꯇꯥꯅꯤꯡꯗꯦꯅꯦꯍꯦ! ꯕꯦꯝꯃ ꯅꯪꯅ ꯑꯁꯨꯛ ꯌꯥꯝꯅ ꯅꯃꯥꯏ ꯏꯀꯥꯏꯕ ꯈꯪꯗ꯭ꯔꯤꯕꯁꯤꯕꯨ ꯀꯔꯤꯒꯤꯅꯣ? ꯀꯌꯥꯔꯛꯇꯤ ꯁꯨꯔꯦ ꯑꯩꯅ ꯅꯉꯣꯟꯗ ꯌꯨꯝꯁꯤꯗ ꯂꯩꯕꯤꯔꯅꯨ ꯆꯠꯄꯤꯈ꯭ꯔꯣ ꯍꯥꯏꯅ ꯍꯥꯏꯔꯛꯂꯤꯕꯁꯦ? ꯕꯦꯝꯃ ꯏꯃꯥꯅꯦ ꯈꯨꯠ ꯂꯣꯟꯗꯨꯅ ꯍꯥꯏꯌꯨ ꯍꯥꯏꯔꯕꯁꯨ ꯍꯥꯏꯖꯔꯒꯦ꯫ ꯌꯨꯝꯁꯤ ꯊꯥꯗꯣꯛꯇꯨꯅ ꯑꯃꯨꯛꯇ ꯊꯨꯅ ꯆꯠꯄꯤꯈ꯭ꯔꯣ." ꯂꯥꯡꯂꯦꯟ ꯃꯃꯥꯅ ꯃꯐꯝꯗ ꯍꯥꯏꯅꯤꯡꯂꯤꯕ ꯋꯥꯐꯝꯁꯤ ꯀꯔꯤꯅꯣ ꯍꯥꯏꯕ ꯃꯍꯥꯛ ꯈꯪꯂꯦ꯫ ꯃꯍꯥꯛ ꯃꯐꯝꯁꯤꯗ ꯁꯥꯒꯩꯒꯤ ꯃꯧ ꯑꯃ ꯑꯣꯏꯅ ꯂꯥꯛꯈꯤꯕ ꯆꯍꯤ 5 ꯍꯦꯜꯂꯤ꯫ ꯑꯗꯨꯕꯨ ꯍꯧꯖꯤꯛ ꯐꯥꯎꯕ ꯃꯃꯤꯠꯇ ꯃꯆꯥ ꯎꯕꯒꯤ ꯑꯁꯥ ꯂꯩꯇ꯭ꯔꯤ꯫ ꯂꯥꯡꯂꯦꯟ ꯇꯞꯅ, "ꯏꯃꯥ ꯅꯃꯧꯕꯨ ꯅꯨꯡꯁꯤꯕꯤꯌꯨ꯫ ꯅꯃꯧ ꯌꯨꯝꯁꯤ ꯊꯥꯗꯣꯛꯇꯨꯅ ꯆꯠꯄ ꯉꯝꯖꯔꯣꯏ." "ꯏ ꯀꯔꯤꯒꯤ ꯉꯝꯂꯣꯏꯗꯣꯏꯕ? ꯀꯔꯤꯒꯤ ꯑꯩꯅ ꯅꯪꯕꯨ ꯅꯨꯡꯁꯤꯒꯗꯧꯔꯤꯕ? ꯅꯪ ꯑꯁꯤꯕꯨ ꯀꯅꯥꯅꯣ? ꯕꯦꯝꯃ ꯃꯥꯏ ꯑꯃ ꯄꯥꯜꯂꯤꯕꯗꯣ ꯃꯀꯦ ꯁꯦꯝꯅꯕ ꯈꯛ ꯅꯠꯇꯦꯅꯦ꯫ ꯁꯦꯁꯦ ꯏꯀꯥꯏꯕ ꯈꯪꯅꯕꯅꯤ꯫ ꯂꯩ ꯑꯃ ꯑꯣꯏꯔꯒ ꯂꯥꯏꯗ ꯀꯠꯄ ꯌꯥꯗ꯭ꯔꯕꯗꯤ ꯀꯔꯤ ꯀꯥꯟꯅꯒꯅꯤ? ꯍꯥꯏꯔꯤꯕꯁꯤꯅꯤ ꯅꯄꯥꯝꯗꯍꯟꯗꯨ ꯂꯩꯈꯤꯕꯅ ꯅꯪꯒꯤ ꯑꯐꯕ ꯁꯣꯏꯗꯅ ꯑꯣꯏꯒꯅꯤꯀꯣ." "ꯏꯃꯥ ꯑꯩꯁꯤ ꯁꯥꯒꯩ ꯑꯁꯤꯒꯤ ꯃꯧꯅꯤ꯫ ꯅꯨꯃꯤꯠꯇꯨꯗ ꯏꯃꯥꯅ ꯅꯆꯥꯕꯨ ꯀꯣꯟꯗꯨꯅ ꯌꯨꯝꯁꯤꯗ ꯄꯨꯁꯤꯟꯕꯤꯈꯤꯕ ꯅꯠꯇ꯭ꯔꯣ? ꯌꯨꯝꯁꯤꯒꯤ ꯂꯥꯏꯅꯤꯡꯊꯧꯕꯨ ꯈꯨꯔꯨꯝꯍꯟꯈꯤꯕ ꯅꯠꯇ꯭ꯔꯥ? ꯑꯩꯁꯦ ꯅꯨꯃꯤꯠꯇꯨꯗꯒꯤ ꯌꯨꯝꯁꯤꯒꯤ ꯌꯨꯝ ꯎꯔꯦꯝꯕꯤ ꯍꯥꯏꯕꯗꯣ ꯑꯣꯏꯈ꯭ꯔꯕꯅꯤ ꯏꯃꯥ." ꯋꯥꯉꯥꯡ ꯑꯁꯤꯗ ꯄꯥꯛꯄꯤ ꯐꯝꯂꯝꯗ ꯐꯨꯛ ꯍꯧꯒꯠꯂꯤ ꯃꯃꯥꯏꯗꯨ ꯑꯣꯟꯁꯤꯟꯗꯨꯅ꯫ "ꯋꯥ ꯉꯥꯡꯕꯒ ꯌꯥꯝ ꯍꯩꯔꯦꯅꯦ ꯍꯥ? ꯌꯥꯝ ꯍꯩꯔꯦꯕ! ꯑꯩꯅ ꯀꯣꯟꯗꯨꯅ ꯄꯨꯁꯤꯟꯈꯤꯒ ꯀꯥꯏꯗꯅ! ꯍꯣꯏ ꯕꯦꯝꯃ ꯁꯛ ꯐꯖꯕꯤ ꯁꯦꯁꯦ ꯑꯩ ꯍꯥꯏꯒꯦ꯫ ꯍꯣꯏ ꯅꯨꯃꯤꯠꯇꯨꯗꯗꯤ ꯅꯪꯕꯨ ꯏꯃꯧꯅꯦ ꯍꯥꯏꯅ ꯑꯩꯅ ꯈꯟꯈꯤ꯫ ꯑꯗꯨꯕꯨ ꯏꯕꯦꯝꯃ ꯅꯪꯅ ꯌꯨꯝꯁꯦ ꯂꯩꯔꯛꯂꯤꯕꯁꯦ ꯆꯍꯤ ꯀꯌꯥ ꯁꯨꯔꯦ? ꯅꯪꯅ ꯁꯥꯒꯩ ꯑꯁꯤꯒꯤ ꯃꯧꯅꯤ ꯍꯥꯏꯗꯨꯅ ꯆꯥꯎꯊꯣꯛꯆꯔꯤꯕꯗꯨꯒꯤ ꯀꯔꯤ ꯈꯨꯗꯝ ꯂꯩꯔꯤꯕꯒꯦ? ꯅꯆꯥ ꯄꯣꯛꯀꯅꯤ ꯍꯥꯏꯕꯁꯨ ꯈꯪꯗꯕ ꯁꯥꯒꯩ ꯑꯁꯦ ꯅꯪꯅ ꯃꯨꯠꯍꯜꯂꯒꯦ ꯈꯜꯂꯤꯕ ꯅꯠꯇ꯭ꯔꯣ?" "ꯏꯃꯥ ꯅꯃꯧ ꯑꯗꯨꯝꯅ ꯈꯟꯈꯤꯕ ꯂꯩꯖꯗꯦ꯫ ꯑꯩꯒꯤ ꯃꯄꯨꯁꯤꯅ ꯅꯣꯡꯗꯝ ꯊꯤꯔꯒ ꯀꯔꯤꯒꯤꯅꯣ ꯏꯃꯥꯅ ꯇꯥꯊꯤꯕꯤꯔꯤꯕ? ꯑꯩꯁꯤꯕꯨ ꯅꯃꯧꯅꯦ ꯍꯥꯏꯅ ꯂꯧꯁꯤꯟꯕꯤꯈꯤꯕꯗꯥꯏꯅꯦ? ꯍꯣ ꯃꯗꯨꯅ ꯃꯇꯝ ꯑꯃꯒꯤ ꯋꯥ꯫ ꯍꯧꯖꯤꯛꯀ ꯃꯇꯝꯗꯨꯒ ꯃꯥꯟꯅꯔꯨꯕ ꯌꯥꯕ ꯅꯠꯇꯦ꯫ ꯁꯥꯒꯩ ꯑꯁꯤꯕꯨ ꯃꯨꯠꯅꯕ ꯁꯤꯜꯂꯛꯂꯒ ꯑꯩꯅ ꯇꯨꯃꯤꯟꯅ ꯂꯩꯊꯣꯛꯀꯗ꯭ꯔꯣ? ꯏꯃꯥ ꯅꯃꯧꯁꯨ ꯃꯤꯅꯤ ꯊꯃꯣꯏ ꯄꯥꯜꯂꯤ꯫ ꯑꯩꯁꯨ ꯏꯆꯥ ꯄꯥꯝꯃꯤ꯫ ꯄꯥꯝꯂꯕꯁꯨ ꯑꯣꯏꯔꯔꯣꯏ꯫ ꯑꯈꯣꯡꯕꯤ ꯍꯥꯏꯕꯗꯨ ꯑꯣꯏꯔꯕꯅꯤ ꯅꯪꯁꯦ ꯑꯣꯏꯔꯕ꯫ ꯏꯕꯦꯝꯃ ꯑꯋꯥꯊꯕꯤ ꯂꯥꯕꯗ ꯐꯅꯦꯛ ꯁꯦꯠꯆꯤꯜꯂꯒ ꯑꯃꯣꯝ ꯑꯣꯏꯕꯗꯤ ꯈꯛ ꯌꯥꯔꯣꯏꯗꯣ꯫ ꯃꯍꯩ ꯄꯥꯜꯂꯣꯏꯗꯕ ꯄꯥꯝꯕꯤꯕꯨ ꯏꯁꯤꯡ ꯆꯥꯏꯗꯨꯅ ꯆꯥꯎꯅ ꯌꯣꯛꯄꯁꯦ ꯀꯔꯤꯁꯨ ꯀꯥꯟꯅꯔꯣꯏ꯫ ꯑꯩ ꯑꯣꯏꯔꯕꯗꯤꯅꯦ ꯅꯍꯥꯟ ꯏꯄꯥꯝꯗ ꯆꯠꯇꯨꯅꯕꯨ ꯂꯩꯖꯈ꯭ꯔꯅꯤꯅꯦ." ꯃꯁꯤꯗ ꯂꯥꯡꯂꯦꯟꯅ ꯃꯉꯛ ꯍꯥꯏꯗꯨꯅ ꯈꯨꯝꯃꯤ꯫ "ꯅꯨꯄꯤ ꯑꯃ ꯑꯣꯏꯅ ꯄꯣꯛꯂꯕꯁꯨ ꯁꯦꯡꯂꯕ ꯂꯥꯏꯁꯪꯗ ꯆꯪꯕ ꯌꯥꯗ꯭ꯔꯕꯤꯅꯤ ꯑꯩꯗꯤ꯫ ꯑꯗꯨꯕꯨ ꯏꯃꯥ ꯅꯃꯧꯒꯤ ꯄꯨꯟꯁꯤꯕꯨ ꯅꯨꯡꯁꯤꯕꯤꯌꯨ꯫ ꯍꯜꯂꯛꯄꯤ ꯑꯣꯏꯗꯨꯅ ꯂꯩꯔꯨꯕꯗꯣ ꯅꯃꯧ ꯉꯝꯂꯣꯏ꯫ ꯏꯃꯥꯅ ꯅꯨꯡꯁꯤꯕꯤꯗ꯭ꯔꯕꯁꯨ ꯏꯃꯥ ꯅꯃꯧ ꯑꯩ ꯌꯨꯝꯁꯤꯒꯤ ꯃꯤꯅꯥꯏ ꯑꯣꯏꯅ ꯂꯩꯌꯨ ꯍꯥꯏꯔꯕꯁꯨ ꯑꯩ ꯂꯩꯖꯒꯦ ꯏꯃꯥ." "ꯄꯥꯝꯗꯦ ꯃꯤꯅꯥꯏꯒ ꯂꯩꯕꯤꯔꯅꯨ꯫ ꯑꯩꯕꯨ ꯍꯦꯟꯅ ꯏꯀꯥꯏꯕ ꯅꯪꯅꯕꯅꯤ꯫ ꯍꯩ ꯍꯟꯗꯛ ꯑꯩꯅ ꯏꯆꯥ ꯅꯨꯄꯥꯒꯤ ꯂꯨꯍꯣꯡꯅꯕ ꯁꯤꯜꯂꯤꯕꯁꯤꯒꯤ ꯃꯥꯡꯑꯣꯏꯅꯅꯅꯦ ꯅꯪ ꯌꯨꯝꯁꯤ ꯊꯥꯗꯣꯛꯇꯨꯅ ꯆꯠꯈꯤꯒꯗꯕꯅꯤ꯫ ꯃꯁꯤꯅ ꯅꯪꯒꯤ ꯑꯐꯕ ꯑꯣꯏꯒꯅꯤꯀꯣ." ꯑꯁꯨꯝꯅ ꯋꯥꯐꯝ ꯀꯌꯥ ꯑꯃ ꯍꯥꯏꯔꯝꯗꯨꯅ ꯄꯥꯛꯄꯤ ꯏꯃꯨꯡꯗ ꯆꯪꯈ꯭ꯔꯦ꯫ ꯂꯥꯡꯂ ꯂꯦꯞꯇꯨꯅ ꯂꯩꯍꯧꯏ ꯃꯤꯠꯂꯨ ꯑꯅꯤꯗꯒꯤ ꯄꯤꯔꯥꯡ ꯁꯤꯟꯊꯔꯛꯏ꯫ ꯃꯍꯥꯛ ꯍꯦꯛ ꯀꯞꯂꯛꯏ꯫ "ꯑꯩꯒꯤ ꯃꯄꯣꯛꯁꯤꯗ ꯑꯁꯨꯛ ꯌꯥꯝꯅ ꯅꯣꯡꯗꯝ ꯊꯤꯔꯤꯕꯁꯤꯕꯨ ꯀꯔꯤꯒꯤꯅꯣ? ꯍꯦ ꯏꯁꯣꯔ ꯑꯩꯁꯤ ꯏꯆꯥ ꯄꯥꯝꯃꯤ꯫ ꯀꯔꯤꯒꯤꯅꯣ ꯏꯐꯝꯗ ꯏꯆꯥ ꯄꯤꯕꯤꯗ꯭ꯔꯤꯕ? ꯅꯪꯒꯤ ꯅꯣꯡꯗꯝꯈꯣꯜ ꯑꯁꯤꯕꯨ ꯀꯔꯤꯅꯣ? ꯅꯪꯒꯤ ꯅꯣꯡꯗꯝꯈꯣꯜ ꯑꯁꯤꯕꯨ ꯀꯔꯤꯅꯣ?" ꯅꯨꯃꯤꯗꯥꯡ ꯋꯥꯏꯔꯝꯅꯤ ꯄꯥꯛꯄꯤ ꯃꯥꯗꯤ ꯅꯨꯃꯤꯠ ꯈꯨꯗꯤꯡꯒꯤ ꯈꯨꯈꯨ ꯀꯥꯝꯗꯨꯅ ꯑꯗꯨꯃꯛ ꯂꯩꯔꯤ꯫ "ꯃꯥꯏꯈꯣꯏꯅ ꯏꯀꯥꯏꯔꯣꯏ ꯍꯥꯏꯅ ꯏꯀꯥꯏꯗ꯭ꯔꯕꯗꯤ ꯀꯔꯤꯗꯤ ꯎꯄꯥꯏ ꯂꯩ? ꯌꯦꯡꯉꯨ ꯐꯖꯅ ꯍꯥꯏꯔꯤꯉꯩꯁꯤ ꯌꯥꯗ꯭ꯔꯕꯅꯤꯅ
Mangak samase, paidun inba mikupto, mangai ibani ma. Nati, mana yumsi laibagi, kari kanari bagi. Masa mapukada busnati. Ay dini ko, ay haribasini. Langlen, chakum de sangi. Chak may tagat pahawi, pamna mahak wakal kali. Aybo yung basi tatok dun sakiba na pagadoribra. Isa pukta basibo. Ay iral oiridrane. Yate. Ay yung si tatok dun sakiba yate. Ay ni yung sida. Iyana na kung tangsilik kiba namin aduda. Ay nakanki. Ay kipun sige poloydi. Yung sida oygani hayduna. Iniyam na ipapanayam na nung sida ba tarabaso. Ay asumak laikigani. Ay laikigani. Tanza sida. Pakpigi masanupa thoibadu makuda khaw ma yaladuna imungda changlai. Imung hek changbaga magi nupibu kawi. Langlen, ay halakle he. Langlen na khumi. Ay sakhum somna laye. Thoiba sakhum da sangi magi nupibu yengi khawdu makhada thamduna hai. Se, nangi sana na bahaydana haira khara aithel dagi lerakpani. Karigi leibiraklibanno leraktraba syarabasibo. Nangbu pizaningu tawbani imadi. Wai sik haibaga nakalda pakpi chakumda praprup changlai. Kanana sana banangdi haira lerakliba. Ima, namong nupi ki sana bahayduna. Kanagi imong nupi. Aigidi imong nupi leite. O, korino, ima naibiribudubo. Pakpi, mamito na mamong nupi da phalap yengi aduga makada lariba khawdu makunda tak paikhali. Karigi akhungbi sida haira pizagadoriba. Ibungo, haira kaina haibasidi sese thalipo kandane angang masamu phanaba pizagadaba khangabra nangi nu pisda pizaraga kari kana doino khongbangda hundokibuna phai ima kari wangangno nangna ngangli mayamadubo ima wunu pinatabro ima nangi saraise yamna kanmaliko hoi khoidine isa po isa ibungo nangi nu pisidi kadai ingkhola sida mahi pandaba u hauraga wai siningai ni nakutudane singzengwa pairag yanthai kuwo marupangna puktat ko nati ima naibiri basibo langlena sibo hatokro siro masida pakpina haifet nokladuna hat pungam gani harabadi hatlune maduna pharibani mak sikhrabadi isagi nongna luhonggadori basida ayet pa pipina ba kanasu leidaroi kanagi luhongba ima hausigidu kanagi luhongba ibano nangi ni kaino imana ne chaung na luhongbira dongni aidi kari maramgi amuk luhonggadoriba hona sa poknaba isu ma phangnaba akhung bisi na kolaga nang adum leba yadoribro ha hayeng tungda sagai se kanana nga hogani napa na pupumbagi kangkhul pumba muthalasi haribro imagi wadu tabi yabnati ai luhongba ngamjaroi imagi phatra wakhaldo hana semdokna honabiyo o hausiti nang namai ngondagi karisu leitabi nu pisni hena luna lawre natro lawre ima kaidoge habano singnaba yabana sanate haibase ima hujik phawba khangdri male phai ima na haibu wasida nange yadraba nang ne namai bu hatbagi papu boyu ko nang wahai asi hairamduna pakpi thokre thoibana haijahawi aikhogi magi wakhase karin haibai khangdri nupi bu lawning hairaga hekta luhong lawba yaba pam daiduna mapam hekta chalangiba yabra haiwani langlena tapna mapurebda haise imana sari bisi sumi sakpham thoi aidi isa hamata yawba sungamde sagai asi kanana nga hogani aikhoina leiba makaidi pai aikhoina sikhrabadi sagai se adumuk mutpa tahauratro masidi leibaki wani leibaki nongdamni leibakte taisinbadi ai pamsade aikhogi leibaka sidi aikhoina semjagadabani akhungbe bu nakolaga isa phangma yadawribro lei khudikmak leisa tamgani habdi langani adudi hayo nangna pamli husikarino aini yumsi thadoktu sakibadubro karigi nangna yumsi thadoktu sakigani mahekide aini satpham thokpani adubu aini ikai khangdabi ama oiduna yumsida lengdana subnai sinbani tamcha ima naibo amsida nang yabiyuba langlen madugi wafamdo nang aingonda amuk kana haigano imagi ningzabase nang amuktang ni tungaluba ay ngamloy madugi mahut
ꯑꯩ ꯁꯤ ꯁꯤꯌꯨ ꯍꯥꯏꯌꯣ ꯍꯔꯥꯎ ꯍꯔꯥꯎꯅ ꯑꯩ ꯁꯤꯖꯈꯤꯒꯦ ꯍꯩ ꯑꯩ ꯂꯨꯍꯣꯡꯕꯗꯤ ꯉꯝꯂꯣꯏ ꯂꯥꯡꯂꯦꯟ ꯀꯔꯝꯕ ꯅꯨꯄꯤ ꯑꯣꯏꯕꯤꯅ ꯃꯄꯨꯔꯣꯏꯕꯅ ꯂꯝꯂꯥꯟꯕꯤ ꯀꯅꯥ ꯑꯃꯒ ꯂꯨꯍꯣꯡꯕ ꯄꯥꯝꯒꯅꯤ ꯑꯗꯨꯕꯨ ꯃꯍꯥꯛ ꯊꯃꯣꯏꯒꯤ ꯃꯩꯁꯥꯛ ꯄꯨꯝꯕ ꯈꯥꯡꯂꯒ ꯈꯜꯂꯤ ꯃꯅꯦꯝꯒꯤ ꯑꯄꯥꯝꯕꯗꯨ ꯃꯅꯤꯡ ꯊꯨꯡꯍꯜꯂꯒꯦꯅꯤ ꯃꯥꯒꯤ ꯇꯝꯆꯥꯗ ꯃꯍꯥꯛ ꯌꯥꯝꯅ ꯀꯟꯅ ꯍꯥꯏꯖꯔꯤ ꯇꯝꯆꯥ ꯑꯗꯨꯝꯅ ꯍꯥꯏꯕꯤꯒꯅꯨ ꯅꯪ ꯑꯩꯕꯨ ꯅꯨꯡꯁꯤ ꯍꯥꯏꯕꯗꯥꯏꯅꯦ ꯑꯩꯅ ꯍꯥꯏꯕ ꯋꯥ ꯈꯨꯗꯤꯡꯃꯛ ꯅꯪ ꯏꯟꯒꯅꯤ ꯍꯥꯏꯕꯗꯥꯏꯅꯦ ꯑꯗꯨꯒ ꯀꯔꯤꯒꯤ ꯏꯜꯂꯣꯏꯒꯦ ꯈꯜꯂꯤꯕ ꯇꯝꯆꯥ ꯁꯤ ꯑꯃꯨꯛꯇ ꯌꯥꯕꯤꯌꯨ ꯃꯆꯥ ꯑꯣꯏꯕ ꯑꯩꯈꯣꯏꯅ ꯃꯃꯥ ꯃꯄꯥꯒꯤ ꯃꯅꯤꯡ ꯊꯨꯡꯍꯟꯒꯗꯕ ꯅꯠꯇ꯭ꯔꯣ ꯂꯥꯡꯂꯦꯟ ꯅꯪꯕꯨ ꯉꯥꯎꯔꯕ꯭ꯔꯣ ꯅꯠꯇꯦ ꯑꯩꯅ ꯂꯝꯂꯥꯟꯕꯤ ꯀꯅꯥ ꯑꯃꯒꯤ ꯉꯛꯁꯝꯗ ꯀꯨꯟꯗꯣ ꯄꯔꯦꯡ ꯍꯨꯛꯄꯗꯣ ꯅꯪ ꯅꯃꯤꯠꯇꯨꯅ ꯌꯦꯡꯕ ꯉꯝꯒꯗ꯭ꯔꯣ ꯂꯥꯡꯂꯦꯟ ꯀꯞꯇꯤ ꯀꯞꯅꯤꯡꯗꯕꯗꯤ ꯁꯥ ꯄꯤꯔꯥꯡ ꯄꯨꯝꯕ ꯊꯃꯣꯏꯅꯨꯡꯗ ꯐꯥꯖꯤꯟ ꯍꯥꯏꯐꯦꯠꯇꯤ ꯅꯣꯛꯁꯤꯟꯅꯗꯨꯅ ꯈꯨꯝꯖꯩ ꯑꯗꯨꯒꯤꯕꯨ ꯑꯩ ꯀꯩꯁꯨ ꯈꯜꯂꯣꯏꯗ ꯃꯗꯨꯒꯤ ꯃꯤꯀꯨꯞꯇꯨꯅ ꯑꯩꯒꯤ ꯄꯨꯟꯁꯤꯗꯗꯤ ꯈ꯭ꯋꯥꯏꯗꯒꯤ ꯅꯨꯡꯉꯥꯏꯕ ꯃꯤꯀꯨꯞ ꯍꯥꯏꯕꯗꯣ ꯑꯣꯏꯗꯧꯔꯤꯕꯅꯤ ꯇꯝꯆꯥ ꯁꯤ ꯍꯣꯏ ꯍꯥꯏꯌꯣꯕ ꯏꯃꯥꯒꯤ ꯅꯤꯡꯕꯁꯦ ꯑꯃꯨꯛꯇ ꯊꯨꯡꯍꯟꯕꯤꯌꯣꯕ ꯂꯥꯡꯂꯦꯟ ꯑꯩ ꯌꯥꯕ ꯉꯝꯂꯣꯏ ꯑꯩꯒꯤꯗꯤ ꯅꯪ ꯂꯩꯔꯤ ꯑꯩꯗꯤ ꯍꯥꯏꯔꯤꯕꯁꯤꯅꯤ ꯑꯩꯅ ꯍꯥꯏꯖꯕ ꯋꯥꯐꯝꯁꯤꯗ ꯅꯪꯅ ꯌꯥꯕꯤꯗ꯭ꯔꯕ ꯑꯩꯗꯤꯅꯦ ꯌꯨꯝ ꯑꯁꯤ ꯊꯥꯗꯣꯛꯇꯨꯅ ꯆꯠꯈꯤꯒꯗꯕꯅꯤ ꯑꯩ ꯋꯥꯐꯝꯁꯤꯗ ꯊꯣꯏꯕ ꯍꯥꯏꯐꯝ ꯇꯧꯐꯝ ꯈꯪꯗ꯭ꯔꯦ ꯂꯥꯡꯂꯦꯟ ꯑꯩꯅ ꯍꯧꯖꯤꯛ ꯇꯧꯒꯗꯧꯔꯤꯕꯁꯤꯕꯨ ꯀꯔꯤꯅꯣ ꯑꯩ ꯂꯝꯃꯨꯛꯅꯔꯦ ꯑꯩ ꯂꯩꯔꯤꯕꯁꯤꯗꯤ ꯑꯩꯁꯨ ꯌꯨꯝꯁꯤꯗ ꯂꯦꯡꯗꯅ ꯑꯗꯨꯝ ꯂꯩꯒꯦꯕ ꯇꯝꯆꯥꯅꯁꯨ ꯏꯃꯥꯒꯤ ꯅꯤꯡꯕ ꯊꯨꯡꯅꯕ ꯂꯨꯍꯣꯡꯕꯤꯌꯨꯕ ꯌꯦꯡꯉꯨꯅꯦ ꯑꯉꯥꯡ ꯅꯨꯄꯥ ꯃꯁꯛ ꯐꯖꯕ ꯄꯣꯛꯑꯦꯅ ꯈꯜꯂꯣ ꯃꯗꯨꯗ ꯏꯃꯥꯅ ꯀꯌꯥꯝ ꯍꯔꯥꯎꯖꯒꯅꯤ ꯏꯃꯥꯅ ꯍꯔꯥꯎꯕꯗꯣ ꯎꯗꯕ ꯀꯨꯏꯔꯦ ꯑꯃꯨꯛꯇ ꯌꯦꯡꯁꯦꯕ ꯂꯥꯡꯂꯦꯟ ꯅꯨꯄꯤꯅꯤ ꯂꯩꯅꯥꯗꯒꯤ ꯍꯦꯟꯅ ꯊꯣꯠꯂꯦ ꯍꯥꯏꯅꯔꯤꯕ ꯅꯨꯄꯤꯒꯤ ꯊꯃꯣꯏꯅꯤ ꯊꯣꯠꯂꯕ ꯃꯥꯒꯤ ꯊꯃꯣꯏꯃꯛꯅ ꯃꯥꯒꯤ ꯈ꯭ꯋꯥꯏꯗꯒꯤ ꯅꯨꯡꯁꯤꯖꯕ ꯃꯤꯁꯛꯇ ꯑꯁꯨꯝꯅ ꯍꯥꯏꯕ ꯉꯝꯂꯛꯂꯤꯕꯁꯤ ꯀꯔꯤꯒꯤꯅꯣ ꯃꯍꯥꯛ ꯊꯃꯣꯏꯗ ꯋꯥꯗꯕ ꯅꯠꯇꯦ ꯑꯗꯨꯕꯨ ꯃꯍꯥꯛ ꯑꯁꯤ ꯃꯆꯥ ꯄꯣꯛꯄ ꯉꯝꯗꯕ ꯅꯨꯄꯤ ꯑꯃꯅꯤ ꯍꯥꯏꯕ ꯈꯪꯖꯩ ꯅꯨꯡꯁꯤ ꯍꯥꯏꯗꯨꯅ ꯃꯄꯨꯔꯣꯏꯕꯕꯨ ꯑꯗꯨꯝ ꯐꯥꯖꯤꯟꯗꯨꯅ ꯊꯝꯕꯅ ꯁꯥꯒꯩꯗꯨ ꯀꯟꯕ ꯉꯝꯒꯗꯕ ꯅꯠꯇꯦ ꯑꯗꯨꯅ ꯃꯍꯥꯛ ꯍꯟꯗꯛꯀꯤ ꯃꯇꯥꯡ ꯑꯁꯤꯗ ꯄꯨꯛꯆꯦꯜ ꯆꯥꯎꯊꯣꯛꯄ ꯇꯥꯏ ꯊꯃꯣꯏꯅꯨꯡꯗ ꯋꯥꯖꯔꯕꯁꯨ ꯃꯥꯏꯊꯣꯡꯗ ꯃꯃꯣꯟ ꯃꯤꯅꯣꯛ ꯅꯣꯛꯁꯤꯟꯅꯕ ꯇꯥꯏ ꯃꯁꯤ ꯅꯠꯇꯅ ꯃꯥꯒꯤ ꯇꯝꯆꯥꯒꯤ ꯋꯥꯈꯜ ꯍꯣꯡꯍꯟꯅꯕ ꯂꯝꯕꯤ ꯑꯃ ꯂꯩꯔꯔꯣꯏ ꯃꯊꯪꯒꯤ ꯅꯨꯃꯤꯠꯅꯤ ꯄꯥꯛꯄꯤ ꯑꯗꯨꯃꯛ ꯏꯁꯧ ꯂꯥꯡꯂꯤ ꯂꯥꯡꯂꯦꯟꯅ ꯃꯄꯨꯔꯣꯏꯕꯗ ꯍꯥꯏꯖꯩ ꯇꯝꯆꯥ ꯁꯤ ꯍꯣꯏ ꯍꯥꯏꯔꯣꯕ ꯏꯃꯥꯅ ꯁꯨꯃꯥꯏꯅ ꯁꯨꯝ ꯏꯁꯧ ꯂꯥꯡ ꯂꯩꯕꯁꯦ ꯅꯪꯕꯨ ꯇꯥꯅꯤꯡꯕ꯭ꯔꯣ ꯏꯃꯥꯒꯤ ꯃꯅꯤꯡꯁꯦ ꯑꯃꯨꯛꯇ ꯊꯨꯡꯍꯟꯁꯦꯕ ꯑꯁꯨꯝꯅ ꯒꯤꯔꯤ ꯇꯛꯂꯕꯁꯤꯗ ꯊꯣꯏꯕ ꯃꯍꯥꯛꯀꯤ ꯊꯃꯣꯏꯗꯨ ꯈꯟꯐꯝ ꯈꯪꯂꯛꯇ꯭ꯔꯦ ꯑꯁꯨꯝꯅ ꯍꯥꯏ ꯑꯗꯨꯗꯤ ꯍꯥꯏꯌꯣ ꯅꯨꯃꯤꯠꯇꯨꯗꯒꯤ ꯍꯧꯅ ꯅꯪꯒꯤ ꯃꯤꯠꯂꯨ ꯑꯅꯤꯗꯒꯤ ꯄꯤꯔꯥꯡ ꯑꯃꯇ ꯆꯦꯟꯊꯍꯜꯂꯣꯏ ꯍꯥꯏꯗꯨꯅ ꯅꯪ ꯑꯩꯉꯣꯟꯗ ꯍꯥꯏꯌꯣ ꯂꯥꯡꯂꯦꯟ ꯅꯤꯡꯖꯔꯤꯕꯗꯨꯗ ꯊꯨꯡꯂꯕꯗꯤ ꯈꯟ ꯋꯥꯁꯛꯏ ꯀꯩꯒꯤ ꯃꯤꯠꯀꯤ ꯄꯤ ꯆꯦꯟꯊꯗꯣꯏꯅꯣ ꯍꯦꯟꯅ ꯅꯨꯡꯉꯥꯏꯔꯗꯣꯏꯅꯤ ꯊꯕꯛ ꯏꯪꯈꯥꯡ ꯇꯧꯕꯒꯤꯗꯤ ꯀꯩꯁꯨ ꯈꯜꯂꯨꯅꯨ ꯑꯩꯅ ꯂꯣꯏꯅ ꯇꯧꯒꯦ ꯂꯨꯍꯣꯡꯕꯁꯤꯗꯤ ꯌꯥꯕꯤꯌꯨ ꯊꯣꯏꯕ ꯃꯤꯠꯂꯨ ꯑꯅꯤꯗ ꯄꯤꯔꯥꯡ ꯏꯍꯧꯔꯛꯏ ꯑꯣ ꯅꯪꯒꯤ ꯊꯃꯣꯏꯁꯦ ꯑꯁꯨꯝꯅ ꯈꯜꯂꯕꯣꯏ ꯂꯥꯡꯂꯦꯟ ꯑꯩ ꯌꯥꯔꯦ ꯅꯪꯅ ꯍꯥꯏꯕ ꯋꯥꯐꯝꯗꯨꯗ ꯑꯩ ꯌꯥꯔꯒꯦ ꯁꯥꯒꯩꯁꯤꯕꯨ ꯀꯟꯕ ꯍꯥꯏꯕꯗꯣ ꯑꯩ ꯌꯥꯔꯒꯦ ꯂꯥꯡꯂꯦꯟ ꯑꯩ ꯌꯥꯔꯒꯦ ꯂꯥꯡꯂꯦꯟ ꯃꯄꯨꯔꯣꯏꯕꯒꯤ ꯍꯟꯗꯛꯀꯤ ꯋꯥꯐꯝ ꯑꯁꯤ ꯇꯥꯕꯗ ꯃꯍꯥꯛꯀꯤ ꯊꯃꯣꯏꯗꯣ ꯍꯔꯥꯎꯖꯩ ꯇꯝꯆꯥ ꯑꯁꯦꯡꯕꯔꯣ ꯍꯥꯏꯔꯤꯕꯁꯤꯕꯣ ꯇꯥꯟꯖꯥꯁꯤꯗ ꯄꯥꯛꯄꯤ ꯐꯠ ꯆꯪꯂꯛꯏ ꯑꯗꯨꯒ ꯍꯥꯏ ꯏꯕꯦꯝꯃ ꯅꯪꯅ ꯌꯨꯝꯁꯤꯗ ꯁꯨꯔꯨ ꯂꯩꯁꯤꯟꯗꯨꯅ ꯂꯩꯔꯕꯅꯤꯅ ꯏꯆꯥ ꯅꯨꯄꯥꯅ ꯑꯇꯣꯞꯄ ꯅꯨꯄꯤ ꯑꯃꯒ ꯂꯨꯍꯣꯡꯕ ꯍꯥꯏꯕꯁꯦ ꯃꯁꯤꯗ ꯌꯥꯕ ꯀꯧꯕ ꯂꯩꯔꯔꯣꯏ ꯀꯩꯗꯧꯒꯦ ꯅꯪꯕꯨ ꯅꯄꯥꯝꯗ ꯀꯣꯛ ꯆꯠꯈ꯭ꯔꯣꯕ ꯅꯊꯟꯗ ꯆꯠꯄ ꯇꯜꯂꯦ ꯍꯥꯏꯔꯒꯅ ꯏꯆꯦ ꯏꯃꯥ ꯊꯤꯟꯕꯤꯒꯦ ꯏꯃꯥ ꯏꯆꯥꯕꯨ ꯑꯃꯨꯛꯇ ꯂꯨꯍꯣꯡꯒꯦ ꯁꯥꯒꯩꯁꯤꯕꯨꯅꯦ ꯀꯟꯕ ꯉꯝꯕ꯭ꯔꯥ ꯌꯦꯡꯒꯦ ꯏꯕꯦꯝꯃ ꯅꯪ ꯀꯔꯤꯁꯨ ꯅꯨꯡꯉꯥꯏꯇꯕꯅꯦ ꯊꯣꯏꯗꯣꯛꯅ ꯈꯜꯂꯨꯅꯨꯗ ꯅꯪꯒꯤ ꯅꯔꯥꯏꯕꯛꯇ ꯑꯁꯨꯝꯅ ꯇꯝꯂꯝꯗꯨꯅ ꯇꯧꯔꯤꯕꯅꯤ ꯍꯥꯏꯅ ꯈꯟꯗꯣꯛꯎ ꯍꯧꯖꯤꯛꯀꯤ ꯑꯣꯏꯅꯗꯤ ꯅꯪ ꯆꯠꯈ꯭ꯔꯣ ꯍꯌꯦꯡ ꯇꯨꯡꯗ ꯏꯃꯥ ꯈꯣꯏꯅꯅꯦ ꯋꯥ ꯇꯥꯟꯅꯔꯕ ꯃꯇꯨꯡꯗ ꯅꯪꯕꯨ ꯂꯧꯕ ꯂꯥꯛꯑꯣ ꯍꯥꯏꯔꯕꯁꯨ ꯑꯃꯨꯛ ꯂꯥꯛꯀꯦ ꯏꯃꯥ ꯅꯆꯥꯕꯨ ꯌꯨꯝꯁꯤꯗ ꯑꯗꯨꯃꯛ ꯂꯩꯍꯟꯕꯤꯌꯨ ꯄꯥꯛꯄꯤ ꯐ꯭ꯔꯪ ꯁꯥꯎꯒꯠꯂꯤ ꯐꯖꯅ ꯊꯦꯝꯅꯧꯗꯨꯅ ꯍꯥꯏꯗꯨꯅ ꯑꯃꯨꯛ ꯌꯦꯡꯂꯦ ꯃꯁꯤꯗꯁꯨ ꯌꯥꯗ꯭ꯔꯕꯅꯤꯅ ꯅꯪ ꯉꯛꯁꯝꯗꯨ ꯄꯥꯏꯗꯨꯅ ꯏꯟꯕ ꯇꯥꯔꯦꯗꯅ ꯄꯥꯛꯄꯤ ꯑꯩꯁꯦ ꯀꯅꯥꯅꯣ ꯍꯥꯏꯕ ꯈꯪꯗ꯭ꯔ ꯃꯥꯜꯂꯦ ꯃꯁꯤ ꯑꯁꯤ ꯍꯥꯏꯗꯨꯅ ꯃꯈꯨꯠꯇꯨ ꯂꯥꯝꯃꯤ ꯃꯃꯧ ꯅꯨꯄꯤꯒꯤ ꯃꯉꯛꯁꯝ ꯑꯗꯨꯗ ꯄꯥꯏ ꯆꯠꯂꯨ ꯊꯨꯅ ꯆꯠꯂꯨ ꯌꯨꯝꯁꯤ ꯅꯪ ꯂꯩꯕ ꯌꯥꯔꯣꯏꯌꯦ ꯍꯧꯖꯤꯛꯃꯛ ꯃꯐꯝꯁꯤ ꯊꯥꯗꯣꯛꯇꯨꯅ ꯅꯪ ꯆꯠꯈꯤꯒꯗꯕꯅꯤ ꯊꯣꯏꯕ ꯃꯁꯜꯗꯨꯗ ꯑꯁꯨꯝꯅ ꯍꯥꯏꯗꯣꯛꯈ꯭ꯔꯤ ꯏꯃꯥ ꯅꯆꯥ ꯂꯨꯍꯣꯡꯕꯗꯨ ꯌꯥꯖꯔꯦ ꯃꯁꯤꯗ ꯄꯥꯛꯄꯤ ꯃꯃꯥꯏ ꯁꯠ ꯂꯩꯁꯤꯜꯂꯛꯇꯨꯅ ꯀꯔꯤ ꯏꯆꯥꯕꯨ ꯂꯨꯍꯣꯡꯕ ꯌꯥꯔꯦ ꯍꯥꯏꯕ
Ima, imagi ningba thungdanaba. Ima na haiba luhongbado. Nasa ay yazare. Adubu ima. Aigi Langlenbudi yumsidagi tanthokbikino. Ibungo, ma leiba yaroine. Ima na siliba luhongbase leisabi tagat tekbigani. Ma lairabdi kamdawgani. Masida Langlena. Ima, nasabu yumsi lehenbiyo. Yumsigi minay oina nasa leisagi. Makoy pumbada. Aisa, yumsigi minay ni haibiyo. Nasagi tamoida. Karisu nungay tam leisaroy. Adubu ima, yumsidagi aibudi tanthokbigano. Asum tawna pakpina sinduna masana pa thoibaga thabalaiga sauna luhongli. Langlen magi kada lay mahak yamna kapi kapanatana upay leite amuk mabukningda khalay. Ay kapayade. Mahana lamlanbi ka na maging agsamda. Kundo hokiba namit adudagi. Ay kimiludagi pirang amada. Sinta bayaroy ay na haikibani. Ay kapayade. Ay di yumsigi minay. Ay kapayade. Pakpina. Hey, sari khotli mayamsi loisima yadabro. Hay minay. Kadayda mu sakre. Kudobisina chak chak thinjima kai yadabasibu karino. Langlen tholai Pakpina. Sari khotli mayamsi namito nangbu ujabro. Imayani ay tawsage. Tanza sida thoibaga thabalagi hek tholai thabalai na mamada hangi. Ima, nubisibu kanano. Bema yumsigi minay nida. Imaw na niya. Tabak amata tawba yate. Nagina pinaro sugadaba layrabasu mangonda hayo. Mabuloy na tawhalo ko. Masida thabalay na nokladuna. Hoy ma, adudi ma, awjitagi hekta sisinaba hawba yaracha. Yarani. Nang natawgadaba tabak pumnamakto mangonda loy na tawhalo. Thabalay na. Langlen bu yengdu na hay. Heminay, law. Ay gitabamta nang taru law. Thoiba. Mamito na palap Langlen di yengi wadim tayo sa bangamzade Langlen makong tangi nakal da lepliba mapurebada haifiti mahak yenglamni. Asum taw na numit karani housing kre nang nalakliba mo asi marilyam na tanba nupini yung gitabak amata mahak na tawramde pumnamag Langlen na loy na tawrammi. Ayuk ni Langlen siyang ni iruzatok tu na kurawhan ba mahak kimapamda haylay kato na kurumzay madubot habalay ni hek urammi mabukning da kali. Kaino da? Yung sida minay oy nalay rakamana. Lighting ang kuramliba sina. Yung kaise, to'y namangtok lagi ay nagkaliba sala. Nati, may kuy madubo, kariso hay na basala. Noong masuni, ingkol gimato na layba, lagi sanglen na dubo, Langlen ng white tay budo, tabalin hek urami, kali amukso. Lighting gitabok pumnamang, manaloy na tawriba si bukarigino. Ay sumsumsing naraglida. Manati tasang silaga, ay hanglagi. Thabalay sang sili aduga hay. Heminay, sigaw matabag si nanguna ka na hay. Langlen na tap na kumsay. Ay nasumtaw ba ni? Hanadagi su, ay nasumtaw ba? Hanadagi taw ba tarabaso? Nasidagi di taw ba yatre? Nang din na, yung sige lukhang sa kumsing na layo. Langlen, marulog tado na tuminalay, thabalay na mong wamakatay. Nang magatay dagino, ay sabi sumandi. Migi mayum sida sumay layba sibu namay do'y kaidro. Inaw, ay hinahay ba da kanaso laytre. Yum sida tabak sudo na ay nilayrak pa ni. Asum na Langlen magi aseng masakdam dubu lotli. Numit karani di mahak lotli. Noong manimidang amani. Jakum na makoy saksari Langlen magi kada sangdo na pamunda ngahak potari. Mahak kapadi kapte kaplare hay na mahak tamoy kankrabani. Tanza sida thoiba Langlen ni kada phat jangi Langlen ni hiptu laibadu mahak ui thoiba na. Langlen phuk hawgalay magpure ba sangakpaduda. Kaino tamsa ay ki kasi sangbire sibo thokbikro inaw na uraga soy na wathok patare. Langlen nang saksa dribdi kaidore. Ay kona sage haiduna. Nang asayuksu saksa da haibay khangi. Numidang kudingi Tara heli haibasu ay khangi. Tapja ay dum sai. Langlen nang ay goda waminam gano. Thokbiro inaw na uraga wakala na kanchini. Adubu thoiba na asum na hairi. Adubu haikibu daine. Nangyoy na di nungay gani haina. Aduga karigi nangi may tong na magsili. Tara kaya heli. Karigi kapli. Ay di kapli. Ay kaysa tawdi.
ꯅꯪꯅ ꯀꯞꯇꯦ ꯍꯥꯏꯔꯒ ꯑꯩꯒꯤ ꯊꯃꯣꯏꯅ ꯊꯥꯖꯒꯅꯤ ꯈꯟꯕ꯭ꯔꯥ? ꯑꯗꯨ ꯑꯃꯠꯇ ꯑꯩ ꯈꯪꯗꯦ ꯏꯆꯦ, ꯊꯣꯛꯄꯤꯔꯣ꯫ ꯂꯥꯡꯂꯦꯟ, ꯏꯆꯦꯕ, ꯑꯩꯅ ꯍꯥꯏꯕꯁꯦ ꯈꯔ ꯌꯥꯕꯤꯌꯨ꯫ ꯊꯣꯏꯕ ꯂꯦꯞꯂꯤ, ꯃꯗꯨꯗ ꯂꯥꯡꯂꯦꯟꯅ ꯊꯣꯛꯈꯤꯅꯕ ꯍꯥꯏꯗꯨꯅ ꯃꯄꯨꯔꯣꯏꯕꯕꯨ ꯃꯈꯨꯠꯅ ꯊꯣꯡꯖꯤꯜ ꯇꯝꯅ ꯏꯜꯂꯤ꯫ ꯃꯇꯥꯡ ꯑꯗꯨ ꯆꯥꯅ ꯊꯥꯕꯜꯂꯩ ꯆꯥꯛꯈꯨꯝꯗꯒꯤ ꯊꯣꯛꯂꯛꯏ꯫ ꯃꯄꯨꯔꯣꯏꯕꯅ ꯂꯥꯡꯂꯦꯟꯒꯤ ꯀꯥꯗꯒꯤ ꯊꯣꯛꯂꯛꯄꯗꯨ ꯎꯕꯗ ꯃꯥ ꯈꯪꯁꯥꯎ ꯁꯥꯎꯏ꯫ ꯀꯩꯅꯣ ꯇꯝꯆꯥ, ꯇꯝꯆꯥꯅ ꯇꯧꯕꯤꯔꯤꯕꯁꯤꯕꯨ ꯀꯔꯤꯅꯣ? ꯆꯥꯛ ꯆꯥꯅꯤꯡꯗꯦ ꯍꯥꯏꯅ ꯊꯣꯛꯈ꯭ꯔꯤꯕꯗꯨꯗꯤ ꯅꯪꯗꯤ ꯀꯥ ꯃꯅꯨꯡꯁꯤꯗ? ꯊꯣꯏꯕ ꯀꯔꯤꯁꯨ ꯈꯨꯝꯕ ꯉꯝꯗꯦ꯫ ꯊꯥꯕꯜꯂꯩꯅ ꯃꯄꯨꯔꯣꯏꯕꯒꯤ ꯃꯇꯨꯡꯗ ꯂꯦꯞꯂꯤꯕꯤ ꯂꯥꯡꯂꯦꯟꯕꯨ ꯌꯦꯡꯗꯨꯅ, ꯍꯦ ꯃꯤꯅꯥꯏ ꯅꯨꯄꯤ, ꯅꯪꯅ ꯇꯧꯔꯤꯁꯤ ꯀꯩꯅꯣ? ꯃꯤꯅꯥꯏ ꯅꯪꯅ ꯑꯩꯒꯤ ꯏꯄꯨꯔꯣꯏꯕꯕꯨ ꯂꯣꯟꯅ ꯅꯪꯒꯤ ꯀꯥꯗ ꯀꯧꯁꯤꯟꯕ ꯀꯌꯥꯗ ꯉꯝꯂꯤꯕ ꯅꯨꯄꯤꯅ ꯌꯦꯡꯉꯨꯅꯦ꯫ ꯑꯁꯤ ꯍꯥꯏꯗꯨꯅ ꯃꯈꯣꯏ ꯈꯨꯕꯥꯛꯇꯨꯅ ꯂꯥꯡꯂꯦꯟꯒꯤ ꯃꯃꯥꯏꯗ ꯁꯦꯠ ꯊꯥꯏ꯫ ꯄꯥꯛꯄꯤ ꯊꯨꯅ ꯆꯪꯂꯛꯏ꯫ ꯀꯩꯗꯧꯅꯔꯦ? ꯍꯥ ꯏꯃꯣꯏꯕꯦꯝꯃ, ꯀꯩꯗꯧꯅꯔꯕꯒꯦ? ꯏꯃꯥ, ꯁꯤꯒꯤ ꯃꯤꯅꯥꯏ ꯅꯨꯄꯤꯁꯤꯅ ꯇꯝꯆꯥꯁꯦ ꯃꯥꯒꯤ ꯀꯥꯗ ꯀꯧꯁꯤꯜꯂꯤꯕ꯫ ꯃꯈꯣꯏꯅꯤ ꯊꯣꯛꯃꯤꯟꯅꯔꯛꯏꯅꯤ꯫ ꯀꯔꯤ ꯍꯥꯏꯕ? ꯍꯩ, ꯅꯪꯅ ꯇꯧꯔꯤꯕꯁꯤ ꯀꯔꯤꯅꯣ? ꯃꯤꯅꯥꯏ ꯅꯪꯅꯁꯨ ꯌꯨꯝꯁꯤꯒꯤ ꯃꯄꯨ ꯑꯣꯏꯅꯕ ꯍꯣꯠꯅꯕ ꯁꯥꯕ? ꯑꯁꯤ ꯍꯥꯏꯗꯨꯅ ꯃꯥꯅ ꯑꯃꯨꯛ ꯂꯥꯡꯂꯦꯟꯗ ꯐꯨꯔꯝꯃꯤ꯫ ꯂꯥꯡꯂꯦꯟ ꯃꯊꯃꯣꯏꯗꯣ ꯈꯥꯡꯕ ꯉꯝꯂꯛꯇ꯭ꯔꯤ꯫ ꯐꯨꯋꯣ, ꯑꯩꯕꯨ ꯐꯨꯋꯣ, ꯅꯈꯨꯠꯇ ꯄꯦꯟꯅ ꯑꯩꯕꯨ ꯐꯨꯋꯣ꯫ ꯊꯥꯕꯜꯂꯩꯅ ꯁꯥꯎꯅ, ꯏꯃꯥ, ꯃꯁꯤꯒꯤ ꯅꯨꯄꯤꯁꯦ ꯌꯨꯝꯁꯤ ꯂꯩꯍꯟꯕ ꯌꯥꯔꯣꯏ꯫ ꯍꯧꯖꯤꯛꯃꯛ ꯌꯨꯝꯁꯤꯗꯒꯤ ꯇꯥꯟꯊꯣꯛꯄꯤꯒꯗꯕꯅꯤ꯫ ꯃꯁꯤ ꯑꯩꯅ ꯁꯨꯝ ꯊꯝꯕꯤꯔꯒ ꯀꯥ ꯌꯥꯝꯅ ꯍꯦꯜꯂꯕꯅꯤꯅ ꯇꯥꯟꯊꯣꯛꯈꯤꯕ ꯇꯥꯕꯅꯤ꯫ ꯏꯃꯣꯏꯕꯦꯝꯃ, ꯃꯈꯨꯠꯇꯨ ꯄꯥꯏꯌꯨ, ꯃꯁꯤ ꯆꯤꯡꯊꯣꯛꯈꯤꯁꯤ꯫ ꯊꯥꯕꯜꯂꯩꯅ ꯂꯥꯡꯂꯦꯟꯒꯤ ꯃꯈꯨꯠ ꯄꯥꯏꯒꯦ ꯇꯧꯏ꯫ ꯃꯁꯤꯗ ꯂꯥꯡꯂꯦꯟꯅ, ꯅꯈꯣꯏꯅ ꯀꯔꯤ ꯅꯇꯤꯛ ꯂꯩꯗꯨꯅ ꯑꯩꯕꯨ ꯌꯨꯝꯁꯤꯗꯒꯤ ꯇꯥꯟꯊꯣꯛꯀꯗꯧꯔꯤꯕ? ꯅꯈꯣꯏ ꯀꯅꯥꯝꯇꯅ ꯑꯩꯕꯨ ꯌꯨꯝꯁꯤꯗꯒꯤ ꯇꯥꯟꯊꯣꯛꯄ ꯉꯝꯂꯣꯏ꯫ ꯑꯗꯨꯕꯨ ꯍꯥꯏꯕ ꯋꯥꯍꯩꯁꯤꯒ ꯏꯔꯣꯏꯅꯅ ꯃꯃꯤꯠꯇꯨꯅ ꯅꯥꯀꯜꯗ ꯂꯦꯞꯂꯤꯕ ꯊꯣꯏꯕꯗ ꯌꯦꯡꯉꯤ꯫ ꯑꯗꯨꯒ ꯃꯈꯥ ꯇꯥꯔꯛꯏ, ꯇꯝꯆꯥ, ꯑꯩ ꯌꯨꯝꯁꯤꯗꯒꯤ ꯆꯠꯈ꯭ꯔꯣ ꯍꯥꯏꯕ꯭ꯔꯥ? ꯃꯤꯀꯨꯞꯁꯤ ꯐꯥꯎꯕ ꯂꯥꯡꯂꯦꯟ ꯃꯥꯒꯤ ꯃꯤꯠꯂꯨꯗꯒꯤ ꯄꯤꯔꯛ ꯏꯔꯤꯛ ꯑꯃꯗ ꯆꯤꯟꯊꯗ꯭ꯔꯤ꯫ ꯊꯣꯏꯕ ꯋꯥꯝꯇ ꯉꯥꯡꯗ ꯃꯍꯥꯛ ꯂꯦꯞꯂꯤ꯫ ꯊꯥꯕꯜꯂꯩꯅ, ꯀꯩꯅꯣ ꯏꯃꯥ, ꯃꯥꯅ ꯍꯥꯏꯁꯤꯕꯣ? ꯀꯩꯅꯣ ꯃꯥꯅ ꯇꯝꯆꯥ ꯀꯩꯅ ꯀꯧꯔꯤꯕꯁꯤꯕꯣ? ꯅꯠꯇꯦ ꯏꯃꯥ, ꯅꯨꯄꯤꯁꯤꯕꯨ ꯀꯅꯥꯅꯣ? ꯂꯥꯡꯂꯦꯟꯅ ꯈꯨꯝꯃꯤ, ꯅꯪꯒꯤꯗꯃꯛ ꯑꯩ ꯌꯨꯝꯁꯤꯒꯤ ꯃꯤꯅꯥꯏ ꯑꯣꯏꯗꯨꯅ ꯂꯩꯔꯛꯄꯅꯤ꯫ ꯀꯔꯤꯁꯨ ꯂꯩꯇꯕ ꯅꯪꯅ ꯑꯩꯕꯨ ꯌꯨꯝꯁꯤꯗꯒꯤ ꯇꯥꯟꯊꯣꯛꯅꯕ ꯍꯣꯠꯅꯔꯛꯂꯕꯅꯤꯅ ꯉꯁꯤꯗꯒꯤ ꯑꯩ ꯌꯨꯝꯁꯤꯒꯤ ꯌꯨꯝꯕꯨꯔꯦꯝꯕꯤ ꯍꯥꯏꯕꯗꯣ ꯑꯃꯨꯛ ꯑꯣꯏꯔꯕꯅꯤ꯫ ꯀꯩꯅꯣ ꯏꯃꯥ, ꯀꯩꯅꯣ ꯍꯥꯏꯕ? ꯃꯥꯅ ꯍꯥꯏꯁꯤꯕꯨ ꯀꯩꯅꯣ ꯃꯤ ꯏꯃꯥ? ꯄꯥꯛꯄꯤꯅ, ꯀꯅꯥꯒꯤ ꯌꯨꯝꯕꯨꯔꯦꯝꯕꯤ? ꯍꯩ, ꯏꯀꯥꯏꯗꯕꯤ, ꯃꯤꯅꯥꯏ ꯅꯪꯕꯨ ꯅꯪ ꯌꯨꯝ ꯑꯁꯤ ꯂꯩꯕ ꯌꯥꯔꯣꯏ꯫ ꯏꯃꯣꯏꯕꯦꯝꯃ, ꯃꯈꯨꯠꯇꯨ ꯄꯥꯏꯌꯨ, ꯆꯤꯡꯁꯤ꯫ ꯃꯥꯅ ꯂꯝꯍꯦꯟꯕ ꯌꯥꯕ꯭ꯔꯥ? ꯑꯁꯤ ꯍꯥꯏꯗꯨꯅ ꯃꯈꯨꯠ ꯅꯥꯝꯃ ꯄꯥꯏꯗꯨꯅ ꯆꯤꯡꯉꯤ꯫ ꯇꯨꯃꯤꯟꯅ ꯂꯩꯔꯝꯕ ꯊꯣꯏꯕ ꯃꯥꯒꯤ ꯊꯃꯣꯏꯗꯨ ꯈꯥꯡꯕ ꯉꯝꯂꯛꯇ꯭ꯔꯦ꯫ ꯂꯥꯡꯂꯦꯟꯒꯤ ꯃꯈꯨꯠꯇꯥꯡ ꯅꯥꯝꯃꯗꯨꯗ ꯇꯥꯞ ꯄꯥꯏ꯫ ꯑꯗꯨꯒ ꯍꯥꯏꯔꯛꯏ, ꯃꯍꯥꯛ ꯑꯩꯒꯤ ꯂꯥꯡꯂꯦꯟꯅꯤ, ꯑꯩꯒꯤ ꯊꯋꯥꯏꯅꯤ꯫ ꯅꯈꯣꯏ ꯀꯅꯥꯝꯇꯅ ꯃꯥꯕꯨ ꯌꯨꯝꯁꯤ ꯇꯥꯟꯊꯣꯛꯄ ꯌꯥꯔꯣꯏ꯫ ꯃꯥꯒꯤꯗꯃꯛ ꯑꯩ ꯂꯩ꯫ ꯊꯥꯕꯜꯂꯩꯅ, ꯃꯁꯤꯒꯤ ꯃꯤꯅꯥꯏ ꯅꯨꯄꯤꯁꯦ, ꯏꯃꯥ, ꯅꯨꯄꯤꯁꯤꯅ ꯇꯝꯆꯥꯁꯦ ꯄꯨꯡꯁꯨꯝ ꯁꯨꯝꯈ꯭ꯔꯦꯃꯤ꯫ ꯏꯃꯥꯒꯤ ꯕꯨꯡꯉꯣ, ꯅꯪꯕꯨ ꯉꯥꯎꯔꯕ꯭ꯔꯣ? ꯅꯪꯅ ꯍꯥꯏꯔꯤꯕꯗꯨꯕꯨ ꯀꯔꯤꯅꯣ? ꯏꯃꯥꯅ ꯄꯥꯝꯖꯕ ꯅꯃꯧꯕꯨ ꯏꯃꯥꯒꯤ ꯅꯥꯛꯇ ꯂꯦꯡꯗꯅ ꯊꯝꯕꯤꯌꯨ꯫ ꯃꯥꯒꯤ ꯈꯣꯏꯖꯤꯀꯥꯗ ꯌꯥꯎꯔꯤꯕ ꯏ ꯃꯇꯨꯝ ꯑꯁꯤꯕꯨ ꯆꯥꯎꯅꯕ ꯌꯣꯛꯄꯤꯌꯨ꯫ ꯑꯗꯨꯒ ꯑꯩꯁꯨ ꯏꯃꯥ, ꯑꯩꯒꯤ ꯊꯃꯣꯏꯅ ꯄꯥꯝꯖꯕ ꯂꯥꯡꯂꯦꯟꯕꯨ ꯑꯩꯒꯤ ꯅꯥꯛꯇ ꯂꯦꯡꯗꯅ ꯊꯝꯖꯒꯦ꯫ ꯃꯗꯨ ꯌꯥꯔꯣꯏꯌꯦ, ꯃꯗꯨꯈꯛ ꯌꯥꯔꯣꯏ꯫ ꯅꯪ ꯉꯥꯎꯔꯦ, ꯅꯪ ꯇꯁꯦꯡꯅ ꯉꯥꯎꯔꯦ꯫ ꯃꯁꯤ ꯄꯨꯝꯅꯃꯛ ꯏꯃꯥꯅ ꯑꯣꯏꯍꯟꯕ ꯅꯠꯇ꯭ꯔꯣ? ꯑꯗꯨꯕꯨ ꯏꯃꯥ, ꯅꯆꯥ ꯑꯩꯗꯤ ꯑꯩꯒꯤ ꯂꯥꯡꯂꯦꯟꯒ ꯀꯥꯏꯅꯕ ꯉꯝꯂꯣꯏ꯫ ꯑꯁꯨꯝ ꯇꯧꯅ ꯏꯃꯨꯡꯁꯤꯗ ꯃꯔꯤ ꯑꯃ ꯀꯟꯅ ꯆꯥꯈꯠꯂꯛꯂꯤ꯫ ꯊꯣꯏꯕꯅ ꯂꯥꯡꯂꯦꯟꯒꯤꯗꯃꯛ ꯂꯦꯞꯂꯤ꯫ ꯄꯥꯛꯄꯤꯅ ꯃꯃꯧ ꯅꯨꯄꯤ ꯊꯥꯕꯜꯂꯩꯕꯨ ꯆꯠꯈꯤꯕ ꯌꯥꯔꯣꯏ ꯍꯥꯏꯅ ꯐꯥꯗꯨꯅ ꯈꯥꯝꯗꯨꯅ ꯊꯝꯂꯤ꯫ ꯊꯥꯕꯜꯂꯩ ꯌꯥꯝꯅ ꯁꯥꯎꯔꯦ꯫ ꯄꯨꯝꯅꯃꯛ ꯂꯣꯏꯅ ꯁꯥꯎꯕ ꯍꯥꯏꯕꯗꯨ ꯑꯣꯏꯔꯤ꯫ ꯑꯗꯨꯕꯨ ꯂꯥꯡꯂꯦꯟ ꯃꯥꯗꯤ ꯃꯄꯨꯛꯅꯤꯡ ꯇꯞꯊꯩ꯫ ꯃꯥꯅ ꯍꯥꯟꯅ ꯇꯧꯕ ꯃꯤꯅꯥꯏ ꯑꯃꯒꯤ ꯁꯖꯠꯇ ꯃꯍꯥꯛ ꯑꯗꯨꯃꯛ ꯂꯩꯔꯤ꯫ ꯑꯌꯨꯛ ꯉꯟꯇꯥꯅ ꯍꯧꯒꯠꯂꯤ꯫ ꯂꯥꯏꯗꯨꯛ ꯉꯟꯅ ꯊꯥꯏ꯫ ꯁꯨꯃꯥꯡꯊꯦꯂꯣꯡ ꯁꯤꯠ ꯅꯥꯟꯅ ꯂꯣꯏꯁꯤꯜꯂꯤ꯫ ꯁꯤꯠ ꯁꯦꯡꯉꯤ꯫ ꯌꯨꯝꯒꯤ ꯀꯨꯞꯅꯣꯝꯁꯤꯡ ꯆꯥꯛꯊꯣꯡꯐꯥꯎꯁꯨ ꯃꯥꯅ ꯂꯣꯏꯅ ꯇꯧꯏ꯫ ꯋꯥꯏ ꯀꯧꯕ ꯑꯃꯠꯇ ꯍꯥꯏꯖꯗꯦ꯫ ꯄꯨꯝꯅꯃꯛꯀꯤ ꯆꯥꯅ ꯊꯛꯅꯕ ꯂꯣꯏꯅ ꯁꯤꯜꯂꯤ꯫ ꯅꯧꯅ ꯂꯥꯛꯂꯤꯕꯤ ꯅꯨꯄꯤꯗꯨꯅꯗꯤ ꯊꯕꯛ ꯑꯃ ꯐꯥꯎꯕ ꯍꯟꯅ ꯌꯦꯡꯕꯤꯗꯦ꯫ ꯃꯅꯦꯝꯅ ꯃꯥꯕꯨ ꯌꯨꯝꯒꯤ ꯌꯨꯝꯕꯨꯔꯦꯝꯕꯤꯅ ꯍꯥꯏꯗꯨꯅ ꯇꯨꯕꯨꯝ ꯅꯥꯝꯃ ꯇꯦꯛꯇꯅ ꯊꯝꯂꯤ꯫ ꯃꯍꯥꯛꯅ ꯍꯥꯏꯖꯩ, ꯌꯦꯡꯒꯦꯕ ꯃꯥꯅ ꯀꯌꯥꯝ ꯀꯨꯏꯅ ꯌꯨꯝꯁꯤ ꯂꯩꯒꯦ ꯍꯥꯏꯕꯗꯣ꯫ ꯌꯨꯝꯁꯤꯒꯤ ꯌꯨꯝꯕꯨꯔꯦꯝꯕꯤꯗꯤ ꯏꯃꯧ ꯊꯥꯕꯜꯂꯩꯅꯤ꯫ ꯅꯨꯃꯤꯠ ꯈꯔꯅꯤ ꯑꯃꯁꯨ ꯍꯧꯖꯤꯟꯈ꯭ꯔꯦ꯫ ꯌꯥꯆꯪꯂꯛꯄ ꯃꯇꯝꯅꯤ꯫ ꯂꯥꯡꯂꯦꯟ ꯃꯍꯧꯁꯥꯒꯨꯝ ꯂꯥꯏ ꯈꯨꯔꯨꯝꯃꯤ꯫ ꯏꯃꯨꯡꯒꯤꯁꯨ ꯈꯨꯔꯨꯝꯂꯤ, ꯃꯄꯥꯜꯒꯤꯁꯨ ꯈꯨꯔꯨꯝꯂꯤ꯫ ꯇꯥꯟꯖꯥꯁꯤꯗ ꯂꯩꯀꯥꯏꯒꯤ ꯃꯥꯝꯃ ꯀꯨꯟꯖꯨꯗꯨ ꯍꯦꯛ ꯆꯪꯂꯛꯏ꯫ ꯃꯧ ꯑꯗꯨꯅ ꯐꯖꯅ ꯂꯥꯏ ꯈꯨꯔꯨꯝꯗꯨꯅ ꯂꯩꯔꯤꯕꯗꯨ ꯃꯃꯤꯠ ꯄꯦꯟꯅ ꯌꯦꯡꯖꯩ꯫ ꯂꯥꯏ ꯍꯦꯛ ꯆꯪꯒꯗꯧ ꯃꯥꯜꯂꯤꯗ, ꯑꯣꯟꯊꯣꯛꯅ ꯐꯖꯈ꯭ꯔꯦ꯫
ꯂꯥꯡꯂꯦꯟ ꯃꯀꯣꯛ ꯍꯥꯏꯒꯠꯂꯛꯏ ꯌꯦꯡꯊꯣꯛꯂꯨꯕꯗ ꯅꯨꯄꯥ ꯑꯃ ꯂꯦꯞꯂꯒ ꯂꯩꯔꯝꯂꯤꯕꯗꯨ ꯎꯔꯦ ꯀꯧꯖꯩ ꯃꯥꯃ ꯂꯥꯛꯄꯤꯔꯤꯔꯣ ꯆꯪꯕꯤꯔꯣ ꯃꯥꯃ ꯕꯦꯝꯃ ꯌꯥꯅꯤ ꯃꯥꯃ ꯆꯪꯕꯤꯔꯣ ꯐꯤꯗꯥ ꯊꯥꯖꯒꯦ ꯃꯥꯃ ꯀꯨꯟꯖꯣ ꯆꯪꯉꯤ ꯃꯣꯔꯥ ꯑꯃꯗ ꯃꯍꯥꯛ ꯁꯨꯃꯥꯡꯗꯨꯗ ꯐꯝꯃꯤ ꯍꯥꯏꯔꯛꯏ ꯅꯃꯥꯕꯨ ꯂꯩꯕ꯭ꯔꯥ ꯂꯩꯔꯕꯗꯤ ꯑꯃꯨꯛꯇ ꯀꯧꯊꯣꯛꯄꯤꯔꯣ ꯂꯩꯌꯦ ꯃꯥꯃ ꯀꯧꯊꯣꯛꯆꯔꯛꯀꯦ ꯉꯥꯏꯍꯥꯛꯇꯪ ꯐꯝꯕꯤꯔꯝꯃꯨꯀꯣ ꯑꯁꯤ ꯍꯥꯏꯗꯨꯅ ꯏꯃꯨꯡꯗ ꯆꯪꯈꯤ ꯃꯥꯃ ꯀꯨꯟꯖꯣꯅ ꯃꯕꯨꯛꯅꯤꯡꯗ ꯈꯜꯍꯧꯏ ꯑꯁꯨꯛ ꯏꯪ ꯇꯞꯄ ꯑꯁꯨꯛ ꯌꯥꯝꯅ ꯆꯪꯈꯣꯏꯕ ꯃꯧ ꯃꯍꯥꯛ ꯀꯨꯝꯕꯤ ꯑꯃꯅꯒ ꯑꯩꯒꯤ ꯏꯃꯧ ꯑꯣꯏꯔꯕꯗꯤ ꯀꯌꯥꯗ ꯅꯨꯡꯉꯥꯏꯈ꯭ꯔꯗꯕꯅꯣ ꯑꯗꯨꯕꯨ ꯃꯍꯥꯛꯁꯦ ꯃꯔꯥꯏꯕꯛꯇꯤ ꯊꯤꯖꯔꯦꯀꯣ ꯏꯁꯣꯔ ꯃꯍꯥꯛꯅ ꯃꯃꯤꯠꯇ ꯃꯆꯥ ꯑꯃꯠꯇ ꯍꯦꯛ ꯎꯍꯟꯕꯤꯗ꯭ꯔꯦ ꯍꯦ ꯏꯁꯣꯔ ꯅꯪ ꯌꯥꯝꯅ ꯐꯠꯃꯟꯗꯦꯍꯦ ꯑꯗꯨꯕꯨ ꯃꯍꯥꯛꯇꯤ ꯌꯨꯝꯕꯨꯔꯦꯝꯕꯤ ꯑꯃ ꯑꯣꯏꯕꯒꯤ ꯃꯇꯤꯛ ꯃꯒꯨꯜ ꯆꯞ ꯆꯥꯅ ꯌꯥꯎꯏ ꯃꯆꯥ ꯄꯣꯛꯇ꯭ꯔꯕꯗꯤ ꯌꯨꯝꯕꯨꯔꯦꯝꯕꯤ ꯑꯣꯏꯕ ꯌꯥꯔꯣꯏ ꯍꯥꯏꯕ ꯂꯩꯇꯦ ꯏꯃꯨꯡꯗꯒꯤ ꯄꯥꯛꯄꯤ ꯊꯣꯛꯂꯛꯏ ꯇꯥꯗ ꯂꯥꯛꯄꯤꯔꯤ ꯑꯧ ꯏꯕꯦꯝꯃ ꯑꯩ ꯑꯁꯨꯝ ꯂꯦꯡꯊꯣꯔꯛꯄꯅꯤ ꯄꯥꯛꯄꯤ ꯗꯥꯏꯔꯤꯗꯨꯗ ꯐꯝꯊꯩ ꯑꯗꯨꯒ ꯍꯪꯉꯤ ꯇꯥꯗ ꯀꯔꯤ ꯊꯕꯛ ꯂꯩꯔꯕꯒꯦꯅꯦ ꯊꯣꯏꯅ ꯊꯕꯛ ꯂꯩꯕꯒꯤ ꯅꯠꯇꯦꯗ ꯑꯩꯅ ꯁꯨꯝ ꯋꯥ ꯈꯔ ꯇꯝꯅꯤꯡꯕ ꯍꯥꯏꯕꯤꯌꯨ ꯌꯥꯅꯤ ꯇꯥꯗ ꯁꯨꯝꯗꯧꯕꯅꯤꯅꯦ ꯄꯥꯛꯄꯤ ꯂꯩꯀꯥꯏꯒꯤ ꯃꯤꯑꯣꯏꯁꯤꯡ ꯑꯁꯤꯅ ꯅꯪꯒꯤ ꯅꯃꯧ ꯑꯍꯜ ꯂꯥꯡꯂꯦꯟꯁꯦ ꯐꯩ ꯍꯥꯏꯗꯅ ꯌꯥꯝꯅ ꯍꯥꯏꯅꯔꯤꯅꯦ ꯑꯩꯅ ꯍꯥꯏꯔꯤꯕꯁꯤ ꯅꯃꯧ ꯑꯇꯣꯟꯕꯤꯕꯨ ꯐꯠꯇꯦ ꯍꯥꯏꯕ ꯅꯠꯇꯦꯀꯣ ꯃꯈꯣꯏꯅ ꯍꯥꯏꯅꯕꯗ ꯂꯟ ꯆꯪꯒꯗꯕ ꯃꯥꯜꯂꯤ ꯃꯋꯥ ꯃꯄꯨꯔꯣꯏꯕꯒꯤ ꯁꯦꯕꯥ ꯐꯖꯅ ꯇꯧꯏ ꯂꯥꯏ ꯇꯤꯟ ꯈꯨꯔꯨꯝꯕ ꯌꯥꯝꯅ ꯀꯜꯂꯤ ꯍꯥꯏꯅ ꯍꯥꯏꯅꯩꯅꯦ ꯄꯥꯛꯄꯤ ꯀꯨꯟꯖꯣꯅ ꯍꯥꯏꯔꯤꯕ ꯋꯥꯐꯝꯁꯤ ꯇꯁꯦꯡꯅ ꯇꯥꯅꯤꯡꯂꯝꯗꯦ ꯃꯕꯨꯛꯅꯤꯡꯗ ꯈꯜꯂꯤ ꯑꯁꯤꯒꯤꯗꯃꯛ ꯑꯣꯏꯔꯦ ꯃꯥꯅ ꯊꯑꯣꯏꯅ ꯂꯥꯛꯂꯤꯕꯁꯤꯗꯤ ꯑꯣꯟꯊꯣꯛꯅ ꯇꯥꯖꯅꯤꯡꯈꯤꯗ꯭ꯔꯦꯗ ꯑꯩꯗꯤ ꯃꯥꯃ ꯀꯨꯟꯖꯣꯅ ꯀꯩꯅꯣ ꯋꯥ ꯃꯌꯥꯝ ꯑꯃ ꯃꯈꯥ ꯇꯥꯔꯤ ꯇꯥꯟꯖꯥꯗꯨꯗ ꯂꯥꯡꯂꯦꯟꯅ ꯆꯥ ꯄꯨꯊꯣꯛꯇꯨꯅ ꯊꯣꯛꯂꯛꯏ ꯃꯥꯃꯥ ꯆꯥ ꯄꯥꯏꯁꯤ ꯀꯗꯥꯏ ꯑꯁꯤ ꯍꯥꯏꯗꯨꯅ ꯂꯧꯏ ꯏꯃꯥꯒꯤꯅ ꯁꯤꯗ ꯂꯩꯔꯦ ꯆꯥꯗꯨ ꯊꯝꯂꯝꯗꯨꯅ ꯃꯍꯥꯛ ꯏꯃꯨꯡꯗ ꯆꯪꯈꯤ ꯃꯥꯃ ꯀꯨꯟꯖꯣꯅ ꯆꯥꯗꯨ ꯑꯃꯨꯔꯛ ꯆꯤꯡꯉꯤ ꯑꯗꯨꯒ ꯍꯥꯏ ꯌꯨꯝꯕꯨꯔꯦꯝꯕꯤ ꯍꯥꯏꯕꯁꯤ ꯏꯆꯥ ꯄꯣꯛꯄ ꯉꯥꯛꯇꯅ ꯑꯣꯏꯒꯅꯤ ꯍꯥꯏꯕꯗꯤ ꯌꯥꯝꯅ ꯂꯥꯟꯒꯅꯤ ꯑꯁꯣꯝ ꯑꯋꯥꯡꯒꯤ ꯇꯣꯝꯕꯤꯔꯩꯗꯣ ꯈꯪꯂꯝꯒꯅꯤ ꯅꯪꯁꯨ ꯃꯆꯥ ꯌꯥꯝꯅ ꯄꯣꯛꯏ ꯃꯈꯣꯏ ꯌꯨꯝꯕꯥꯜꯗꯣ ꯀꯔꯤ ꯑꯣꯏ ꯂꯩꯀꯥꯏꯅ ꯍꯩꯅꯧꯖꯣꯝ ꯌꯨꯝꯕꯥꯜ ꯍꯥꯏꯅꯔꯤꯕꯅꯤ ꯏꯕꯦꯝꯃ ꯄꯥꯛꯄꯤ ꯅꯆꯤꯟꯊꯤ ꯍꯥꯏꯅꯤ ꯅꯪꯒꯤ ꯅꯃꯧ ꯑꯍꯜꯁꯤꯃꯨꯛ ꯐꯕꯗꯤ ꯈꯨꯜ ꯂꯩꯀꯥꯏꯁꯤꯗ ꯑꯅꯤꯁꯨꯅ ꯂꯩꯇꯦꯀꯣ ꯐꯩ ꯌꯥꯝꯅ ꯐꯩ ꯍꯣꯇꯥꯗ ꯃꯝꯁꯨ ꯃꯝꯁꯤꯜꯂꯛꯂꯦ ꯇꯧꯔꯤꯕꯁꯤ ꯍꯣꯏꯗ ꯑꯩꯁꯨ ꯈꯪꯉꯤ ꯑꯩꯅ ꯁꯨꯝ ꯋꯥꯁꯦ ꯍꯥꯏꯅꯤꯡꯕ ꯏꯕꯦꯝꯃ ꯅꯥꯀꯦꯟ ꯊꯥꯗ ꯃꯌꯣꯜ ꯆꯣꯡꯂꯛꯄ ꯌꯥꯔꯣꯏ ꯍꯥꯏꯕꯈꯛ ꯂꯩꯇꯦ ꯏꯉꯥ ꯊꯥꯗ ꯅꯠꯇ꯭ꯔꯕꯁꯨ ꯐꯥꯏꯔꯦꯟ ꯊꯥꯗ ꯅꯣꯡ ꯆꯨꯕ ꯑꯗꯨꯝꯕ ꯌꯥꯎꯔꯤ ꯁꯤꯁꯦ ꯊꯣꯛꯂꯤꯕ ꯐꯖꯈ꯭ꯔꯕ ꯊꯥꯖꯁꯦ ꯊꯃꯣꯏ ꯀꯥꯏꯕ ꯃꯤꯁꯛ ꯑꯃꯒꯤ ꯃꯐꯝꯗꯗꯤ ꯌꯦꯛꯅꯕ ꯑꯣꯏꯕ ꯌꯥꯎꯏ ꯑꯩꯅ ꯍꯥꯏꯅꯤꯡꯕꯗꯤ ꯃꯁꯤꯅꯤꯗ ꯑꯩꯈꯣꯏꯒꯤ ꯄꯨꯛꯅꯤꯡꯅꯕꯨ ꯐꯅ ꯈꯜꯂꯕꯗꯤ ꯂꯣꯏꯅ ꯐꯕꯅꯤ ꯐꯠꯇꯅꯕꯨ ꯈꯜꯂꯕ ꯐꯠꯇꯕ ꯉꯥꯛꯇꯅꯤ ꯎꯒꯗꯧꯔꯤꯕ ꯑꯗꯨꯉꯩ ꯈꯨꯃꯟ ꯂꯩꯕꯥꯛꯇ ꯅꯤꯡꯊꯧ ꯄꯥꯜꯂꯤꯉꯩ ꯐꯈ꯭ꯔꯕ ꯆꯤꯡꯂꯦꯟ ꯈꯣꯝꯕꯕꯨ ꯃꯅꯥꯎ ꯏꯕꯨꯡꯉꯣ ꯅꯣꯡꯗ꯭ꯔꯦꯟ ꯈꯣꯝꯕꯒꯤ ꯈꯨꯖꯤꯟ ꯊꯧꯔꯥꯡꯗꯒꯤ ꯃꯌꯥꯝꯕ ꯑꯍꯜ ꯄꯨꯟꯁꯤꯕꯅ ꯐꯠꯇꯅ ꯎꯈ꯭ꯔꯤꯕꯗꯨꯅꯤ ꯃꯥꯒꯤ ꯂꯩꯕꯥꯛꯇꯒꯤ ꯇꯥꯟꯊꯣꯛꯈ꯭ꯔꯤꯕꯗꯨꯅꯤ ꯑꯗꯨꯕꯨ ꯏꯕꯦꯝꯃ ꯃꯤꯒꯤ ꯊꯃꯣꯏꯒꯤ ꯑꯁꯤꯒꯨꯝꯕ ꯌꯦꯛꯇꯤ ꯀꯩꯗꯧꯅꯨꯡꯗ ꯃꯥꯡꯗꯕꯅꯤ ꯃꯅꯥꯎ ꯌꯥꯏꯃꯒꯤ ꯑꯁꯤꯒꯨꯝꯕ ꯄꯨꯛꯆꯦꯜꯗꯣ ꯈꯪꯂꯛꯄꯗ ꯃꯊꯃꯣꯏꯗ ꯅꯤꯡꯉꯝꯗꯕ ꯀꯌꯥ ꯑꯃ ꯍꯧꯖꯔꯛꯈ꯭ꯔꯤꯕꯗꯨꯅꯤ ꯑꯗꯨꯅ ꯅꯈꯣꯏ ꯋꯥꯈꯜ ꯇꯥꯎ ꯆꯨꯝꯅ ꯌꯦꯡꯕ ꯇꯝꯃꯨ ꯅꯨꯡꯁꯤꯕ ꯍꯥꯏꯕꯁꯤꯅ ꯑꯩꯈꯣꯏ ꯄꯨꯝꯕꯕꯨ ꯑꯃꯠꯇ ꯑꯣꯏꯅ ꯄꯨꯟꯁꯤꯟꯕ ꯉꯝꯒꯗꯕꯅꯤꯀꯣ ꯃꯁꯤ ꯈꯛ ꯀꯥꯎꯒꯅꯨ ꯐꯔꯦ ꯑꯩꯁꯨ ꯑꯃꯨꯛ ꯆꯠꯈ꯭ꯔꯒꯦ ꯑꯁꯨꯝꯅ ꯍꯥꯏꯔꯝꯗꯨꯅ ꯃꯥꯃ ꯀꯨꯟꯖꯣ ꯊꯣꯡꯒꯥꯜꯂꯣꯝꯗ ꯊꯣꯛꯈ꯭ꯔꯦ ꯄꯥꯛꯄꯤ ꯃꯃꯥꯏ ꯐꯦꯠ ꯂꯩꯊꯣꯛꯏ ꯀꯅꯥꯒꯤ ꯄꯥꯔꯤ ꯄꯨꯔꯤ ꯐꯥꯎꯗꯣꯛꯇꯨꯅ ꯅꯤꯡꯊꯧꯔꯣꯜꯒꯤ ꯋꯥꯔꯤ ꯇꯧꯔꯝꯂꯦ ꯀꯅꯥꯒꯤ ꯐꯅ ꯈꯟꯕ ꯀꯅꯥꯒꯤ ꯃꯤꯠꯌꯦꯡ ꯆꯨꯝꯅ ꯌꯦꯡꯕ ꯈꯪꯒꯅꯤ ꯏꯁꯨꯁꯤꯗ ꯄꯣꯛꯈꯤꯁꯅꯨ ꯃꯥꯒꯨꯝꯕꯤ ꯑꯃꯕꯨ ꯑꯩꯅ ꯅꯨꯡꯁꯤꯕ ꯑꯣꯏꯊꯣꯛꯂꯔꯣꯏꯗꯕꯅꯤ इखंग खंगौदना पाकपी मसा यामना कन्ना नादु लेरम्मी महाकना लुना तौसबी ममौ नपी थाबा लेना ममाबु हना येंगलमदि आइसु इसासे वाइ संजीबनी मीगी सेबागा मुक तौबा काइदुदि आइ गमजरoi येंगोने मखोइ ममा मसानी संगदुना आइगोदा मिनम लंबा आइबु लुहोंबा ह अदुगा आइना तोमी ओइरम्बा साgai असि इ खक्ता पामबगी वानेबा नखोइना पामलिबा साgai इसे आइना सोइदना पीगनी angang asibu hek pokpaga ai ipam da satru leirugani minai na bisiga puna leminaba ai ngamloi thoiba ayung antana thabak subu satki numidang mamsilagu matamda mayamda halai
ꯄꯨꯝꯅꯃꯛ ꯂꯥꯡꯂꯦꯟꯅ ꯉꯝꯅꯕ ꯍꯣꯠꯅꯩ ꯂꯥꯡꯂꯦꯟꯒꯤ ꯑꯣꯏꯅꯗꯤ ꯃꯄꯣꯛ ꯑꯗꯨꯃꯒꯤ ꯃꯃꯤꯠꯇ ꯃꯆꯥ ꯑꯃ ꯐꯥꯎꯕ ꯎꯕ ꯐꯪꯒꯅꯤ ꯅꯤꯡꯗ꯭ꯔꯦ ꯂꯩꯐꯝ ꯀꯌꯥꯗ ꯆꯠꯇꯨꯅ ꯂꯥꯏ ꯀꯌꯥꯗꯤ ꯈꯨꯔꯨꯝꯖꯕꯅꯤ ꯑꯗꯨꯕꯨ ꯑꯔꯦꯝꯕꯗꯨꯃꯛ ꯇꯥꯈ꯭ꯔꯦ ꯂꯥꯡꯂꯦꯟꯅ ꯍꯥꯏꯖꯩ ꯏꯃꯥꯁꯨ ꯅꯥꯗꯨꯅ ꯂꯩꯔꯦ ꯏꯅꯥꯎꯁꯨ ꯃꯁꯥ ꯋꯥꯏ ꯁꯪꯗꯦ ꯍꯥꯏꯗꯨꯅ ꯐꯃꯨꯡꯗ ꯂꯩꯈ꯭ꯔꯦ ꯑꯗꯨꯕꯨ ꯑꯩ ꯅꯈꯣꯏꯒꯤ ꯍꯣꯠꯅꯕꯗ ꯋꯥꯕ ꯀꯔꯤꯁꯨ ꯂꯩꯇꯦ ꯑꯩꯅ ꯍꯤꯡꯂꯤꯕꯁꯦ ꯅꯈꯣꯏꯒꯤꯗꯃꯛꯇꯅꯤ ꯑꯩꯒꯤꯗꯤ ꯏꯅꯥꯎꯁꯤꯅ ꯃꯆꯥ ꯃꯇꯦꯛꯇ ꯀꯥꯏꯗꯅ ꯄꯣꯛꯄ ꯑꯁꯤꯗꯅꯤ ꯑꯩ ꯍꯣꯠꯅꯒꯦ ꯉꯝꯅꯕ ꯍꯣꯠꯅꯒꯦ ꯃꯍꯥꯛ ꯆꯥꯛ ꯂꯣꯏꯁꯤꯜꯂꯛꯂꯦ ꯑꯗꯨꯕꯨ ꯃꯄꯨꯔꯣꯏꯕꯗꯤ ꯃꯇꯝꯗꯨ ꯐꯥꯎꯕ ꯃꯌꯨꯝꯗ ꯍꯜꯂꯛꯂꯝꯗꯦ ꯃꯥꯕꯨ ꯀꯔꯤ ꯇꯧꯕ ꯌꯥꯎꯔꯕꯖꯥꯠꯅꯣ ꯍꯧꯖꯤꯛ ꯐꯥꯎꯕ ꯍꯜꯂꯛꯇꯦꯅꯦ ꯉꯥꯏꯍꯥꯛ ꯉꯥꯏ ꯑꯗꯨꯕꯨ ꯍꯜꯂꯛꯇꯦ ꯃꯍꯥꯛꯀꯤ ꯃꯕꯨꯛꯅꯤꯡ ꯑꯗꯨꯗꯤ ꯌꯥꯝ ꯂꯥꯡꯇꯛꯅꯔꯦ ꯃꯃꯥꯒ ꯃꯅꯥꯎꯒ ꯆꯥꯛ ꯍꯥꯟꯅ ꯄꯤꯖꯔꯒꯦ ꯈꯟꯗꯨꯅ ꯆꯥꯛ ꯊꯤꯕꯤꯔꯦ ꯃꯅꯥꯎꯒꯤ ꯀꯥꯗ ꯆꯪꯗꯨꯅ ꯏꯅꯥꯎ ꯆꯥꯛ ꯂꯣꯏꯔꯕꯅꯦ ꯆꯥꯊꯣꯛꯂꯨꯔꯣ ꯑꯩꯅ ꯏꯃꯥꯒꯤ ꯏꯟꯕꯤꯔꯨꯔꯒꯦ ꯃꯃꯥꯒꯤ ꯀꯥꯗ ꯆꯥꯛ ꯌꯥꯎꯕ ꯄꯨꯈꯝꯗꯨ ꯄꯥꯏꯗꯨꯅ ꯆꯪꯂꯛꯏ ꯏꯃꯥ ꯆꯥꯛ ꯈꯔ ꯆꯥꯁꯤ ꯏꯆꯦ ꯇꯞꯅ ꯍꯧꯒꯠꯁꯤꯁꯦ ꯂꯥꯡꯂꯦꯟꯅ ꯃꯈꯨꯠ ꯁꯝꯗꯨꯅ ꯃꯃꯥꯕꯨ ꯍꯧꯒꯠꯄꯤ ꯑꯗꯨꯒ ꯆꯥꯛ ꯏꯜꯂꯤ ꯄꯥꯛꯄꯤ ꯁꯤꯕꯗꯤ ꯌꯥꯗꯕꯅ ꯆꯥꯛ ꯆꯥꯕ ꯇꯥꯏ ꯏꯃꯥ ꯈꯔ ꯌꯥꯝꯅ ꯆꯥꯁꯤꯀꯣ ꯉꯁꯤꯗꯤ ꯏꯃꯥꯅ ꯁꯨꯃꯥꯏꯅ ꯅꯥꯔꯛ ꯂꯩꯕꯁꯦ ꯅꯃꯧ ꯅꯨꯡꯉꯥꯏꯇꯦ ꯍꯥꯟꯅꯗꯧꯅ ꯀꯟꯅ ꯂꯩꯅꯕ ꯆꯥꯛ ꯌꯥꯝꯅ ꯆꯥꯁꯤ ꯏꯃꯥꯅ ꯌꯥꯝꯅ ꯄꯥꯝꯕ ꯏꯟꯁꯥꯡꯗꯨꯅꯤ ꯏꯆꯦ ꯑꯍꯤꯜꯂꯒꯦ ꯏꯃꯥ ꯄꯥꯛꯄꯤ ꯃꯌꯥꯗꯤ ꯀꯥꯊꯣꯛꯏ ꯃꯍꯥꯛ ꯃꯃꯧ ꯅꯨꯄꯤꯒꯤ ꯁꯛꯇꯝꯗꯨꯕꯨꯗꯤ ꯃꯨꯟꯅ ꯌꯦꯡꯂꯤ ꯋꯥꯍꯩ ꯑꯃꯠꯇ ꯍꯥꯏꯕꯗꯤ ꯉꯝꯗꯦ ꯃꯍꯥꯛꯀꯤ ꯊꯃꯣꯏꯗ ꯀꯨꯝꯒꯤ ꯅꯣꯡ ꯄꯨꯕ ꯑꯃꯨꯕ ꯂꯩꯆꯤꯜ ꯀꯌꯥꯅ ꯄꯥꯏꯗꯨꯅ ꯂꯥꯛꯄꯗꯤ ꯍꯧꯔꯔꯦ ꯂꯥꯡꯂꯦꯟꯅ ꯍꯥꯏ ꯏꯃꯥ ꯇꯝꯆꯥꯗꯣ ꯍꯧꯖꯤꯛ ꯐꯥꯎꯕ ꯍꯜꯂꯛꯇꯦ ꯀꯩꯗꯧꯕ ꯌꯥꯎꯔꯕꯅꯣ ꯈꯪꯗ꯭ꯔꯦ ꯅꯍꯥꯟꯈꯩꯗꯤ ꯉꯟꯅ ꯍꯜꯂꯛꯄꯅꯤ ꯄꯥꯛꯄꯤ ꯃꯃꯧ ꯅꯨꯄꯤꯒꯤ ꯃꯊ꯭ꯋꯥꯏ ꯋꯥꯖꯕ ꯃꯇꯧꯗꯨꯕꯨ ꯃꯍꯥꯛ ꯎꯏ ꯄꯥꯛꯄꯤ ꯊꯃꯣꯏꯒꯤ ꯑꯃꯪꯕ ꯅꯣꯡꯗꯨ ꯍꯧꯖꯤꯛꯇꯤ ꯀꯨꯝꯒꯤ ꯅꯣꯡꯖꯨ ꯑꯣꯏꯅ ꯆꯨꯊꯔꯛꯂꯤ ꯃꯍꯥꯛ ꯃꯤꯠꯂꯨ ꯑꯅꯤꯗꯒꯤ ꯄꯤꯔꯥꯡ ꯁꯤꯟꯊꯔꯛꯂꯤ ꯃꯗꯨꯕꯨ ꯂꯥꯡꯂꯦꯟꯅ ꯍꯦꯛ ꯎꯔꯨꯔꯦ ꯃꯗꯨꯗ ꯏꯃꯥ ꯀꯩꯗꯧꯔꯕꯒꯦ ꯈꯞꯂꯤꯕꯗꯤ ꯍꯛꯆꯥꯡ ꯅꯨꯡꯉꯥꯏꯇꯕ ꯍꯦꯟꯖꯤꯜꯂꯕ꯭ꯔꯣ ꯑꯩꯅꯗꯤ ꯆꯥꯛ ꯈꯔ ꯌꯥꯝꯅ ꯆꯥꯅꯕ ꯍꯥꯏꯅ ꯇꯧꯔꯒ ꯏꯃꯥ ꯍꯤꯞꯀꯦꯔꯥ ꯃꯃꯥꯒꯤ ꯃꯇꯧꯗꯨꯗ ꯂꯥꯡꯂꯦꯟ ꯄꯥꯈꯠꯆꯩ ꯇꯟꯖꯥꯁꯤꯗ ꯆꯥꯛꯈꯨꯝꯗꯒꯤ ꯊꯥꯕ ꯂꯩꯅ ꯂꯥꯎꯔꯛꯏ ꯍꯣ ꯆꯥꯛ ꯑꯣꯛꯇ꯭ꯔꯦ ꯑꯩ ꯆꯥꯛ ꯊꯨꯅ ꯍꯥꯞꯄꯨ ꯂꯥꯎ ꯂꯥꯡꯂꯦꯟꯅ ꯃꯃꯥꯗ ꯏꯃꯥ ꯏꯅꯥꯎꯁꯦ ꯆꯥꯛ ꯑꯣꯛꯇ꯭ꯔ ꯃꯥꯜꯂꯦ ꯑꯩ ꯑꯃꯨꯛꯇ ꯍꯥꯞꯄꯤꯔꯨꯈꯤꯒꯦ ꯂꯥꯡꯂꯦꯟ ꯊꯨꯅ ꯊꯣꯛꯈꯤ ꯄꯥꯛꯄꯤꯅ ꯃꯊꯟꯇ ꯍꯥꯏꯖꯍꯧꯏ ꯑꯣ ꯑꯩꯅ ꯃꯇꯝ ꯀꯨꯏꯅ ꯃꯤꯔꯥꯏꯕꯤꯔꯨꯔꯕ ꯑꯩꯒꯤ ꯏꯃꯧꯁꯤꯅ ꯌꯨꯝꯁꯤꯒꯤꯗꯃꯛꯇ ꯀꯌꯥꯗ ꯋꯥꯖꯔꯤꯕꯅꯣ ꯑꯩꯅ ꯂꯨꯅ ꯆꯥꯟꯅ ꯇꯧꯖꯔꯤꯕ ꯏꯃꯧ ꯑꯁꯤꯅꯗꯤ ꯃꯃꯥ ꯑꯩꯅ ꯅꯥꯔꯤꯕꯁꯤꯗ ꯀꯔꯤꯁꯨ ꯃꯇꯦꯡ ꯇꯧꯗꯦ ꯑꯗꯨꯒ ꯃꯥꯅꯗꯤ ꯑꯩꯗ ꯅꯠꯇꯅ ꯄꯨꯝꯅꯃꯛꯀꯤ ꯍꯣꯠꯅꯔꯤꯕ ꯑꯩꯅ ꯇꯧꯔꯤꯕꯁꯤꯡ ꯑꯁꯤꯕꯨ ꯃꯁꯤꯕꯨ ꯆꯨꯝꯂꯤꯕ꯭ꯔꯥ ꯑꯩꯕꯨ ꯊꯃꯣꯏ ꯄꯥꯟꯕ ꯃꯤ ꯑꯃ ꯑꯣꯏꯔꯤꯕ꯭ꯔꯥ ꯊꯥꯕ ꯂꯩꯅ ꯑꯩꯕꯨ ꯆꯥꯛ ꯌꯥꯝꯅ ꯄꯤꯖꯅꯤꯡꯗꯕꯒꯤ ꯋꯥꯔꯣ ꯏꯆꯦꯅ ꯈꯜꯂꯤꯕ ꯋꯥꯈꯜꯗꯣ ꯑꯩꯁꯨ ꯂꯣꯏꯅ ꯈꯪꯕꯖꯥꯠꯅꯤ ꯑꯩꯒꯤ ꯏꯆꯥꯁꯤꯕꯨ ꯆꯥꯎꯗꯅꯕ ꯍꯥꯏꯗꯨꯅ ꯆꯥꯛ ꯈꯖꯤꯛ ꯈꯖꯤꯛ ꯄꯤꯖꯅꯕ ꯍꯣꯠꯅꯔꯤꯕꯗꯣ ꯈꯛ ꯇꯧꯒꯅꯨ ꯏꯅꯥꯎ ꯏꯆꯦꯅ ꯊꯤꯔꯝꯕ ꯆꯥꯛꯇꯣ ꯐꯅꯗꯤ ꯌꯥꯝ ꯍꯧꯕꯅꯤ ꯍꯣꯏꯁꯦ ꯍꯣꯏꯁꯦ ꯅꯪ ꯑꯣꯛꯇ꯭ꯔꯕꯗꯤ ꯏꯆꯦꯒꯤ ꯆꯥꯛ ꯄꯨꯈꯝꯁꯦ ꯁꯤꯗ ꯊꯝꯒꯦ ꯅꯪꯅ ꯑꯣꯛꯇ꯭ꯔꯤꯕ ꯃꯈꯩ ꯇꯧꯔꯒ ꯆꯥꯎ ꯏꯆꯦꯗꯤ ꯆꯥꯗ꯭ꯔꯕꯁꯨ ꯌꯥꯏꯗ ꯌꯥꯔꯦ ꯈꯪꯖꯔꯦ ꯅꯪ ꯑꯗꯨꯝ ꯂꯧꯔꯒ ꯆꯥꯔꯣꯀꯣ ꯏꯃꯥꯗꯣ ꯃꯁꯥ ꯉꯝꯂꯛꯇ꯭ꯔ ꯃꯥꯜꯂꯦ ꯑꯩ ꯑꯃꯨꯛꯇ ꯌꯦꯡꯂꯨꯈꯤꯒꯦ ꯑꯃꯨꯛ ꯍꯧꯒꯠꯇꯨꯅ ꯊꯨꯅ ꯃꯃꯥꯒꯤ ꯅꯥꯛꯇ ꯆꯪꯂꯛꯏ ꯏꯃꯥ ꯏꯆꯦ ꯐꯃꯨꯡꯗ ꯑꯣꯏꯅ ꯍꯤꯞꯇꯁꯤ ꯇꯞꯅ ꯇꯧꯁꯤ ꯄꯥꯛꯄꯤ ꯇꯞꯅ ꯍꯤꯞꯊꯩ ꯃꯥꯒꯤ ꯊꯃꯣꯏꯅꯨꯡꯗ ꯃꯤꯅꯨꯡꯁꯤ ꯍꯥꯏꯕꯗꯨ ꯀꯔꯤꯅꯣ ꯐꯥꯎꯔꯛꯂꯤ ꯇꯥꯟꯖꯥꯁꯤꯗ ꯃꯄꯥꯜꯗꯒꯤ ꯅꯨꯄꯥ ꯑꯃꯅ ꯀꯧꯔꯛꯏ ꯏꯇꯩꯃ ꯍꯣꯏ ꯏꯇꯩꯃ ꯑꯃꯨꯛꯇ ꯃꯄꯥꯟꯗ ꯊꯣꯛꯄꯤꯔꯛꯎꯕ ꯂꯥꯡꯂꯦꯟ ꯃꯄꯥꯟꯗ ꯊꯨꯅ ꯊꯣꯛꯂꯛꯏ ꯃꯄꯨꯔꯣꯏꯕꯒ ꯅꯨꯄꯥ ꯑꯃꯒ ꯂꯩꯔꯝꯂꯤꯕꯗꯨ ꯃꯍꯥꯛ ꯎꯏ ꯅꯨꯄꯥꯗꯨꯅ ꯑꯃꯨꯛ ꯍꯥꯏ ꯏꯇꯩꯃ ꯇꯥ ꯊꯣꯏꯕꯁꯤ ꯊꯕꯛ ꯃꯐꯝꯗ ꯋꯥꯟꯊꯔꯛꯏꯅꯤ ꯃꯌꯨꯝꯗ ꯑꯣꯏꯅ ꯊꯤꯜꯂꯨ ꯍꯥꯏꯕꯗꯨꯗ ꯍꯧꯖꯤꯛ ꯑꯗꯨꯝ ꯊꯤꯜꯂꯛꯑꯕ ꯂꯥꯡꯂꯦꯟ ꯃꯊꯃꯣꯏꯗꯨ ꯄꯥꯈꯠꯆꯩ ꯍꯥ ꯃꯥꯕꯣ ꯑꯗꯨꯗꯤ ꯏꯇꯩꯃ ꯑꯩ ꯑꯃꯨꯛ ꯆꯠꯂꯒꯦ ꯇꯥꯊꯣꯏꯕ ꯑꯩ ꯆꯠꯂꯦꯀꯣ ꯅꯨꯄꯥꯗꯨ ꯆꯠꯈ꯭ꯔꯦ ꯂꯥꯡꯂꯦꯟꯅ ꯍꯪꯖꯩ ꯇꯥꯝꯆꯥ ꯀꯃꯥꯏꯅ ꯇꯧꯔꯤꯅꯣ ꯊꯕꯛ ꯁꯨꯔꯝꯕꯅꯤ ꯏꯈꯪ ꯈꯪꯍꯧꯗꯅ ꯀꯣꯛꯁꯤ ꯉꯥꯎꯔꯛꯏ ꯑꯗꯨꯗꯒꯤ ꯑꯗꯨꯝ ꯋꯥꯈꯜ ꯇꯥꯈꯤꯗ꯭ꯔꯦ ꯍꯧꯖꯤꯛꯄꯨꯗꯤ ꯐꯔꯤ ꯏꯆꯦ ꯏꯃꯨꯡꯗ ꯆꯪꯂꯒ ꯑꯣꯏꯅ ꯐꯖꯅ ꯄꯣꯊꯥꯔꯁꯤ ꯃꯄꯨꯔꯣꯏꯕꯕꯨ ꯏꯃꯨꯡꯗ ꯄꯨꯁꯤꯜꯂꯤ ꯆꯥꯛ ꯈꯔ ꯍꯥꯟꯅ ꯆꯥꯕꯤꯈꯣ ꯌꯥꯔꯅꯤꯗ ꯑꯩ ꯀꯩꯝ ꯆꯥꯅꯤꯡꯗ꯭ꯔꯦ ꯊꯕꯛ ꯁꯨꯔꯤꯕꯅꯤ ꯍꯥꯏꯗꯨꯅ ꯆꯥꯕ ꯊꯛꯄ ꯃꯇꯝ नाꯏꯗ꯭ꯔꯕꯅꯤꯅ ꯅꯁꯥꯗꯣ ꯑꯗꯨꯝꯅ ꯇꯧꯔꯤꯕꯅꯤ खरा खरा चाबा थकपसे मतम नाइसे अइनो ओइरबसु खरा इलके असि हाइदुना इल्ली इमासु अइना इलिबनी यामना साव हाइबा याद्रे अइगोंदा साउरिबा माले तमचा इमा नैबु करम काना नुसिबिरकनी थोइबा मागी नुपिगी मतौदुदा मिलु अनिदा पिरांग इरिक सिन्थरई लांगलेन
ꯅꯪꯁꯦ ꯑꯩꯅ ꯌꯥꯝ ꯋꯥꯍꯜꯂꯦꯀꯣ ꯀꯩꯅꯣ ꯍꯥꯏꯕꯤꯔꯤꯕꯗꯨꯕꯣ ꯑꯩ ꯀꯩꯁꯨ ꯋꯥꯗꯤ ꯏꯃꯥ ꯐꯪꯉꯦ ꯑꯩꯉꯣꯟꯗ ꯃꯨꯟꯅ ꯃꯨꯟꯅ ꯌꯦꯡꯂꯒ ꯀꯞꯄꯤ ꯅꯪꯁꯨ ꯑꯩꯉꯣꯟꯗ ꯌꯦꯡꯂꯒ ꯀꯞꯄꯤ ꯀꯩꯒꯤꯅꯣꯕ ꯁꯤꯕꯣ ꯁꯦꯡꯂꯕ ꯊꯃꯣꯏ ꯑꯃꯗ ꯃꯤꯅꯝꯂꯨꯕꯒꯤ ꯃꯍꯩꯗꯤ ꯃꯤꯠꯀꯤ ꯄꯤꯅ ꯏꯃꯥ ꯏꯄꯥ ꯊꯣꯛꯅ ꯇꯥꯔꯕꯁꯨ ꯀꯣꯛꯀꯗꯕ ꯅꯠꯇꯦ ꯅꯪꯁꯦ ꯌꯨꯝꯁꯤꯒꯤ ꯌꯨꯝꯕꯨꯔꯦꯝꯕꯤꯅꯤꯅꯦ ꯑꯗꯨꯝꯅ ꯍꯥꯏꯕꯤꯒꯅꯨ ꯑꯩꯗꯤ ꯌꯨꯝꯁꯤꯒꯤ ꯊꯕꯛ ꯇꯧꯅꯕ ꯂꯩꯕꯅꯤ ꯑꯗꯨꯕꯨꯔꯣ ꯇꯝꯆꯥ ꯑꯩꯅ ꯁꯨꯝ ꯈꯟꯕꯗ ꯏꯅꯥꯎꯒꯤ ꯑꯉꯥꯡꯁꯦ ꯅꯨꯄꯥ ꯁꯣꯏꯗꯅ ꯑꯣꯏꯒꯅꯤ ꯈꯜꯂꯦ ꯅꯨꯄꯥꯒ ꯑꯣꯏꯔꯕꯗꯤ ꯏꯃꯥꯁꯦ ꯌꯥꯝ ꯍꯔꯥꯎꯖꯒꯅꯤꯀꯣ ꯂꯥꯡꯂꯦꯟ ꯑꯩꯕꯨ ꯀꯔꯤ ꯍꯥꯏꯌꯨ ꯍꯥꯏꯕꯅꯣ ꯑꯃꯨꯛ ꯀꯞꯄꯦꯗꯣ ꯅꯨꯄꯥ ꯃꯥꯟꯖꯗꯦꯍꯦ ꯁꯤ ꯈꯔ ꯆꯥꯁꯤꯟꯕꯤꯌꯨ ꯀꯨꯏꯔꯔꯣꯏꯗ ꯏꯆꯥ ꯅꯨꯄꯥ ꯑꯃ ꯐꯪꯖꯒꯗꯧꯕ ꯏꯁꯥꯒꯤ ꯃꯃꯥ ꯑꯣꯏꯖꯒꯦꯀꯣ ꯑꯩꯁꯨ ꯇꯝꯆꯥ ꯃꯊꯪꯒꯤ ꯅꯨꯃꯤꯠꯅꯤ ꯂꯥꯡꯂꯦꯟꯅ ꯃꯄꯨꯔꯣꯏꯕꯗ ꯍꯥꯏ ꯅꯣꯡꯃ ꯅꯤꯅꯤꯁꯤꯃꯗꯤ ꯑꯗꯨꯝ ꯄꯣꯊꯥꯕꯤꯔꯣ ꯊꯕꯛ ꯁꯨꯕ ꯆꯠꯄꯤꯔꯅꯨ ꯌꯥꯔꯅꯤꯗ ꯑꯩ ꯍꯧꯖꯤꯛ ꯀꯩꯁꯨ ꯇꯧꯗ꯭ꯔꯤ ꯀꯩꯁꯨ ꯇꯧꯗꯦ ꯍꯥꯏꯔꯒ ꯌꯥꯔꯗ꯭ꯔꯣ ꯅꯣꯡꯃ ꯅꯤꯅꯤꯗꯪꯗꯤ ꯄꯣꯊꯥꯕꯤꯌꯨ ꯑꯩ ꯊꯕꯛ ꯁꯨꯒꯗꯕ ꯃꯌꯥꯝ ꯋꯥꯠꯍꯧꯔꯤ ꯋꯥꯠꯁꯠꯁꯅꯨ ꯀꯣꯟꯅ ꯁꯨꯔꯁꯨ ꯌꯥꯏ ꯑꯗꯨ ꯇꯝꯆꯥ ꯃꯈꯥꯔꯣꯝꯒꯤ ꯏꯅꯦꯅ ꯑꯩꯉꯣꯟꯗ ꯋꯥ ꯑꯃ ꯍꯥꯏꯔꯝꯃꯤ ꯑꯩ ꯍꯥꯏꯒꯦ ꯅꯪ ꯁꯥꯎꯗꯤ ꯁꯥꯎꯔꯛꯀꯅꯨꯀꯣ ꯑꯁꯤ ꯍꯥꯏꯗꯨꯅ ꯋꯥꯐꯝ ꯑꯗꯨꯕꯨ ꯍꯥꯏ ꯃꯈꯣꯏꯒꯤ ꯊꯕꯛ ꯁꯨꯐꯝꯗ ꯃꯤ ꯑꯃ ꯋꯥꯠꯂꯦ ꯍꯥꯏ ꯅꯨꯃꯤꯠ ꯅꯤꯅꯤ ꯍꯨꯝꯅꯤꯗꯪ ꯑꯩꯕꯨ ꯌꯥꯎꯋꯦꯅ ꯍꯥꯏꯔꯝꯃꯤ ꯑꯩ ꯆꯠꯂꯨꯒꯦ ꯑꯩ ꯊꯕꯛ ꯁꯨꯕ ꯌꯥꯎꯔꯨꯒꯦꯕ ꯂꯥꯡꯂꯦꯟ ꯀꯩꯒꯤ ꯅꯪꯅ ꯊꯕꯛ ꯁꯨꯗꯣꯏꯅꯣ ꯆꯠꯄ ꯌꯥꯔꯣꯏ ꯀꯩꯁꯨ ꯇꯧꯔꯣꯏꯕ ꯅꯣꯡ ꯅꯤꯅꯤꯗꯪꯅꯤ ꯑꯩ ꯆꯠꯂꯨꯒꯦꯀꯣ ꯒꯣ ꯑꯁꯨꯝꯅ ꯃꯄꯨꯔꯣꯏꯕꯗ ꯍꯥꯏꯖꯩ ꯂꯥꯡꯂꯦꯟ ꯊꯕꯛ ꯁꯨꯕ ꯆꯠꯀꯦ ꯍꯥꯏꯅ ꯊꯣꯛꯂꯛꯂꯤ ꯃꯃꯥꯕꯨ ꯌꯦꯡꯗꯨꯅ ꯏꯃꯥ ꯑꯩ ꯊꯕꯛ ꯑꯝꯗ ꯆꯠꯂꯨꯒꯦ ꯏꯃꯥ ꯐꯖꯅ ꯂꯩꯔꯝꯃꯨꯀꯣ ꯑꯁꯤ ꯍꯥꯏꯗꯨꯅ ꯃꯍꯥꯛ ꯊꯣꯛꯈ꯭ꯔꯦ ꯄꯥꯛꯄꯤꯅ ꯃꯆꯥꯅꯨꯄꯥꯗ ꯍꯪꯉꯤ ꯏꯕꯨꯡꯉꯣ ꯏꯃꯧ ꯅꯨꯄꯤꯅ ꯆꯠꯈ꯭ꯔꯤꯕꯁꯤꯕꯨ ꯀꯗꯥꯏꯗꯅꯣ ꯊꯣꯏꯕ ꯃꯃꯥꯒꯤ ꯃꯅꯥꯛꯇ ꯐꯝꯊꯗꯨꯅ ꯏꯃꯥ ꯊꯕꯛ ꯁꯨꯕ ꯆꯠꯂꯤꯅꯤ ꯍꯥꯏ ꯍꯥ ꯊꯕꯛ ꯁꯨꯕ ꯍꯥꯏꯕ ꯅꯪꯕꯨ ꯈꯥꯝꯗ꯭ꯔꯕ꯭ꯔꯣ ꯀꯔꯤꯒꯤ ꯏꯃꯧꯕꯨ ꯊꯕꯛ ꯁꯨꯕ ꯆꯠꯍꯜꯂꯤꯕꯅꯣꯅꯦ ꯏꯃꯥ ꯑꯩꯅ ꯈꯥꯝꯕ ꯌꯥꯗ꯭ꯔꯦ ꯅꯣꯡ ꯅꯤꯅꯤꯗꯪꯅꯤ ꯍꯥꯏ ꯐꯪꯂꯛꯄ ꯁꯦꯜ ꯑꯗꯨꯅ ꯉꯥ ꯂꯩꯗꯨꯅ ꯏꯃꯥꯕꯨ ꯄꯤꯖꯒꯅꯤ ꯍꯥꯏꯔꯝꯃꯤ ꯄꯥꯛꯄꯤ ꯃꯤꯠꯀꯤ ꯄꯤꯗꯨ ꯈꯥꯝꯕ ꯉꯝꯂꯛꯇ꯭ꯔꯦ ꯃꯍꯥꯛ ꯀꯞꯊꯣꯔꯛꯂꯤ ꯏꯕꯨꯡꯉꯣ ꯉꯁꯤꯗꯤ ꯏꯃꯧꯒꯤ ꯃꯐꯝꯗ ꯃꯥꯏꯊꯤꯔꯦꯅꯦꯍꯦ ꯏꯃꯧꯕꯨ ꯃꯆꯥ ꯄꯣꯛꯇꯕꯤꯅꯤ ꯍꯥꯏꯗꯨꯅ ꯃꯇꯝ ꯄꯨꯝꯅꯃꯛꯇ ꯑꯩꯅ ꯑꯣꯠꯄꯤꯔꯨꯔꯦ ꯑꯩ ꯉꯁꯤꯗꯤ ꯌꯥꯝꯅ ꯅꯤꯡꯉꯝꯂꯛꯇ꯭ꯔꯦ ꯑꯁꯨꯛ ꯐꯕ ꯏꯃꯧ ꯑꯁꯤꯕꯨ ꯑꯩꯅ ꯂꯥꯟꯅ ꯂꯧꯗꯨꯅ ꯂꯩꯔꯨꯔꯦ ꯏꯃꯥ ꯄꯨꯝꯅꯃꯛꯁꯦ ꯃꯍꯥꯛꯇꯤ ꯈꯥꯡꯂꯤꯕꯅꯤ ꯀꯔꯝꯕ ꯅꯨꯄꯤ ꯑꯣꯏꯕꯤꯅ ꯃꯃꯥ ꯑꯃ ꯍꯥꯏꯕꯗꯨ ꯑꯣꯏꯅꯤꯡꯂꯣꯏ ꯑꯗꯨꯕꯨ ꯏꯃꯥ ꯅꯃꯧ ꯅꯨꯄꯤꯁꯦ ꯃꯔꯥꯏꯕꯛ ꯌꯥꯝꯅ ꯊꯤꯔꯦꯅꯦ ꯏꯃꯥ ꯂꯥꯟꯈ꯭ꯔꯦ ꯏꯃꯥ ꯇꯁꯦꯡꯅ ꯂꯥꯟꯈ꯭ꯔꯦ ꯄꯥꯛꯄꯤ ꯃꯍꯥꯛ ꯇꯁꯦꯡꯅ ꯋꯥꯈꯜ ꯇꯥꯔꯛꯂꯦ ꯃꯃꯧ ꯅꯨꯄꯤ ꯑꯇꯣꯟꯕꯤꯕꯨ ꯀꯧꯁꯤꯟꯗꯨꯅ ꯋꯥꯔꯤ ꯁꯥꯏ ꯏꯃꯧ ꯏꯕꯦꯝꯃ ꯅꯪꯅ ꯏꯃꯥ ꯈꯣꯏꯕꯨ ꯁꯥꯎꯔꯤꯕꯗꯣ ꯆꯨꯝꯃꯤ ꯑꯩꯅ ꯋꯥꯈꯜ ꯊꯦꯜꯂꯨꯕꯅ ꯁꯥꯒꯩ ꯑꯁꯤꯕꯨ ꯃꯨꯠꯈꯤꯗ꯭ꯔꯥ ꯏꯃꯥꯅ ꯀꯤꯖꯔꯨꯕꯅꯤ ꯏꯃꯧꯒꯤ ꯃꯐꯝꯗ ꯃꯤꯅꯝꯗꯨꯅ ꯏꯆꯥꯒ ꯂꯨꯍꯣꯡꯂꯨꯔꯦ ꯏꯃꯧꯒꯤ ꯄꯨꯟꯁꯤꯕꯨ ꯅꯃꯥ ꯑꯩꯅ ꯃꯁꯛ ꯊꯤꯍꯜꯂꯦ ꯅꯪ ꯏꯃꯥꯕꯨ ꯋꯥꯔꯧꯒꯅꯨꯀꯣ ꯊꯥꯕꯂꯩ ꯃꯄꯨꯛꯅꯤꯡꯗ ꯐꯅ ꯁꯥꯎꯔꯝꯕꯅꯤ ꯍꯟꯗꯛ ꯃꯅꯦꯝꯄꯣꯛꯀꯤ ꯋꯥꯍꯩ ꯃꯤꯂꯨ ꯄꯤꯔꯥꯡꯒꯤꯗꯨꯕꯨ ꯎꯕꯗ ꯃꯍꯥꯛꯀꯤ ꯊꯃꯣꯏꯗ ꯏꯍꯨꯜ ꯑꯃ ꯐꯥꯎꯔꯛꯄꯒꯨꯝ ꯇꯧꯏ ꯑꯗꯨꯕꯨ ꯃꯍꯥꯛ ꯑꯁꯨꯝꯅꯗꯤ ꯍꯥꯏꯔꯤ ꯏꯃꯥ ꯈꯣꯏꯅ ꯄꯥꯝꯂꯤꯕꯁꯦ ꯁꯥꯒꯩ ꯑꯁꯤꯒꯤ ꯏ ꯑꯁꯤꯗꯅꯤ ꯑꯩꯒꯤ ꯁꯤꯌꯣꯝꯅꯨꯡꯗ ꯃꯤ ꯇꯝꯂꯤꯕ ꯅꯋꯥ ꯑꯁꯤꯅ ꯇꯥꯏꯕꯪꯗ ꯍꯦꯛ ꯐꯥꯎꯔꯛꯄ ꯃꯤꯀꯨꯞ ꯑꯗꯨꯗ ꯃꯍꯥꯛꯄꯨ ꯑꯩꯅ ꯏꯃꯥꯒꯤ ꯃꯐꯝꯗ ꯁꯣꯏꯗꯅ ꯁꯤꯟꯅꯒꯅꯤ ꯏꯃꯥ ꯑꯗꯨꯒ ꯅꯃꯧ ꯑꯣꯏꯗꯤ ꯌꯨꯝꯁꯤ ꯊꯥꯗꯣꯛꯇꯨꯅ ꯆꯠꯆꯈꯤꯒꯅꯤ ꯀꯔꯤꯒꯤ ꯏꯃꯧꯅ ꯌꯨꯝꯁꯤ ꯊꯥꯗꯣꯛꯇꯨꯅ ꯆꯠꯀꯅꯤ ꯏꯃꯧ ꯆꯠꯄ ꯌꯥꯔꯣꯏ ꯅꯪ ꯏꯃꯥꯕꯨ ꯑꯃꯨꯛꯇ ꯉꯥꯛꯄꯤꯌꯨꯅꯦ ꯏꯃꯥ ꯏꯆꯦꯁꯤ ꯀꯔꯝꯕ ꯅꯨꯄꯤꯅꯣ ꯍꯥꯏꯕ ꯑꯩ ꯍꯧꯖꯤꯛꯇꯤ ꯃꯌꯦꯛ ꯁꯦꯡꯅ ꯈꯪꯂꯦ ꯑꯩꯅꯁꯨ ꯏꯆꯦꯅꯩꯕꯨ ꯅꯨꯡꯁꯤꯗꯅꯕꯗ ꯍꯣꯠꯅꯩ ꯑꯗꯨꯕꯨ ꯏꯃꯥ ꯅꯣꯡꯃꯗ ꯏꯆꯦꯅ ꯑꯩꯉꯣꯟꯗ ꯏꯅꯥꯎ ꯍꯥꯏꯕ ꯋꯥꯍꯩꯁꯤꯗꯒꯤ ꯍꯦꯟꯗꯦ ꯏꯆꯦꯒꯨꯝꯕꯤꯗꯤ ꯑꯇꯥꯡꯕꯅꯤ ꯃꯍꯥꯛꯀꯨꯝꯕꯤ ꯃꯧꯗꯤ ꯑꯇꯥꯡꯕꯅꯤ ꯏꯃꯥ ꯏꯆꯦꯒ ꯑꯩꯒ ꯆꯥꯡꯗꯝꯅꯕ ꯈꯛ ꯌꯥꯔꯣꯏ ꯑꯩꯅ ꯃꯔꯝ ꯑꯣꯏꯗꯨꯅ ꯏꯆꯦꯒꯤ ꯊꯃꯣꯏꯕꯨ ꯃꯆꯦꯠ ꯇꯥꯅ ꯀꯥꯏꯍꯟꯕꯅꯤ ꯏꯆꯦꯕꯨ ꯑꯩꯅ ꯊꯃꯣꯏꯅꯨꯡꯗ ꯌꯥꯝꯅ ꯅꯨꯡꯁꯤ ꯃꯇꯝ ꯈꯔꯁꯤꯃꯗꯤ ꯏꯆꯦꯕꯨ ꯑꯩꯅ ꯋꯥꯍꯟꯈ꯭ꯔꯦ ꯑꯩ ꯆꯠꯈꯤꯗꯨꯅ ꯏꯆꯦꯕꯨ ꯑꯃꯨꯛ ꯅꯨꯡꯉꯥꯏꯍꯜꯂꯝꯂꯒꯦ ꯏꯃꯧ ꯆꯠꯄ ꯌꯥꯔꯣꯏꯌꯦ ꯏꯃꯧ ꯆꯠꯄ ꯌꯥꯔꯣꯏ ꯅꯨꯡꯊꯤꯜꯅꯤ ꯂꯥꯡꯂꯦꯟ ꯊꯕꯛ ꯁꯨꯕ ꯂꯣꯏꯔꯗꯨꯅ ꯀꯩꯊꯦꯜꯗ ꯆꯠꯂꯤ ꯉꯥ ꯑꯃ ꯂꯩꯗꯨꯅ ꯃꯌꯨꯝꯗ ꯄꯨꯔꯛꯏ ꯃꯗꯨꯕꯨ ꯆꯥꯛꯈꯨꯝꯗ ꯊꯝꯂꯨꯔꯦ ꯃꯐꯤ ꯑꯃ ꯍꯣꯡꯗꯣꯛꯇꯨꯅ ꯃꯃꯥꯒꯤ ꯅꯥꯛꯇ ꯍꯥꯟꯅ ꯆꯪꯂꯛꯏ ꯏꯃꯥ ꯍꯛꯆꯥꯡꯗꯣ ꯈꯔ ꯐꯒꯠꯄ꯭ꯔꯣ ꯄꯥꯛꯄꯤ ꯇꯨꯃꯤꯟꯅ ꯂꯩ ꯂꯥꯡꯂꯦꯟꯅ ꯃꯈꯥ ꯇꯥꯏ
Horendi ima nga thongba sadoini. Asi hek zabaga imagi anabado faratabani. Insang ahauba matangbu ima pizage haina khalaklibase kuirabani. Adudi ima ai yumgi thaba amuta loisilukigi. Asi haiduna Manau nupi kikada changlei phamungdi hipliba manau nupi bu yengduna. Inau nangna sakhisu tawdeko. Makhada haipet yengtharui wainana taidun leirimlibudu he oi maduda hangi. Wai tairibasibu nangnaro. Karigi tairibano. Isina dum tawgadaw leirabasibu nang sidibako. Pasana potharaga sum leiba yadabro nangbo. Nasado wahanba yade hairaga. Thabale haugalei masibu yengduna. Ichegi maphamda Nanau yamna lanjakri. Asi haiduna kapi langlena. Nangbu kaidorabagi si kapkano. Aini ichibu wahale. Ichi ai satkragi. Nangna haribudu karino. Yumse nangini ne nangi. Nani yumsigi yumbu rembini. Nangna karigi yumse thatoktuna chatkani. Ichi Nanaudi tasengna khangjakidabani. Ichi amale haiba khanglamlabadi. Luhongbado ai khang yazaram loidabani. Ichi nangai bungang piyuko. Karigino nangna dum haribabo. Ise kaisu khandi. Ise dine hena dum harauzaribani. Aidi mapoksimagi mama haibado oiba phanglare haina thawai wana leurabani. Adubu hojikti nangina sama phanggadoraidana. Nangina sabu aini isa sangna yokadoini. Ichi Thabalei kapchei langlena. Nangna isibu nusibirabani yumsida. Isle inau puna leiminaduna ima amadi ipuroibagi thaugalbu matolomna tawsiko. Matang asida thoibuna mamabu samduna pusilei pakpina hai. Imaudi sanani. Imaudi asengba mamani. Imau gumbi amabu ai imau oina phangsabadi. Ai pokpagi mahiyani. Nangmu akhangkanba. Nangmu pukjal saubadi Malemsida ani suna leiroiko. Nangdi sagaisigi asengba mauni. Yumsigi asengba yumburimbini. Ima